ꯄꯥꯡꯊꯣꯛꯈꯤꯕ ꯊꯧꯔꯝꯁꯤꯅ ꯃꯈꯥ ꯇꯥꯕ ꯊꯧꯔꯝꯁꯤ ꯀꯔꯤꯒꯤꯗꯃꯛꯇ ꯄꯥꯡꯊꯣꯛꯂꯤꯕꯅꯣ, ꯀꯔꯤꯒꯤ ꯊꯧꯔꯝꯁꯤ ꯄꯥꯡꯊꯣꯛꯄ ꯃꯊꯧ ꯇꯥꯕꯒꯦ ꯑꯃꯗꯤ ꯃꯤꯌꯥꯝꯗ ꯂꯨꯞ ꯀꯥꯏꯁꯦ ꯂꯩꯕꯤꯔꯤꯕ ꯄ꯭ꯔꯊꯅꯥꯅꯁꯨ ꯍꯦꯟꯅ ꯃꯤꯠ ꯃꯥꯏ ꯑꯣꯏꯕꯤꯒꯗꯕ ꯋꯥꯐꯝꯁꯤꯡ ꯂꯨꯞ ꯑꯁꯤꯒꯤ ꯂꯨꯆꯤꯡ ꯄꯨꯔꯦꯜ ꯑꯣꯏꯕꯤꯔꯤꯕ ꯏꯄꯥ ꯏꯕꯨꯡꯅ ꯊꯝꯕꯤꯅꯕꯒꯤꯗꯃꯛ ꯏꯄꯥ ꯏꯕꯨꯡ ꯇꯔꯥꯝꯅ ꯀꯧꯁꯤꯟꯖꯔꯤ꯫ ꯊꯣꯏꯗꯣꯛ ꯍꯦꯟꯗꯣꯛꯅ ꯅꯨꯡꯉꯥꯏꯔꯕ ꯅꯨꯃꯤꯠ ꯑꯁꯤꯗ ꯉꯁꯤꯒꯤ ꯂꯦꯡꯕꯤꯔꯛꯏꯕ ꯈ꯭ꯋꯥꯏ ꯄꯨꯝꯅꯃꯛꯄꯨ ꯑꯍꯥꯟꯕꯗ ꯑꯩꯅ ꯊꯥꯒꯠꯄ ꯐꯣꯡꯗꯣꯛꯆꯔꯤ ꯑꯃꯁꯨꯡ ꯇꯔꯥꯝꯅ ꯑꯣꯛꯆꯔꯤ꯫ ꯉꯁꯤꯒꯤ ꯊꯧꯔꯝ ꯑꯁꯤ ꯀꯔꯤꯒꯤꯗꯃꯛꯇ ꯑꯩꯈꯣꯏꯅ ꯇꯧꯔꯤꯕꯅꯣ? ꯇꯧꯗꯕ ꯏꯌꯥꯃꯛ ꯌꯥꯗꯕ꯭ꯔꯥ? ꯇꯉꯥꯏ ꯐꯗꯕ꯭ꯔꯥ? ꯀꯔꯤꯒꯤꯗꯃꯛꯇꯅꯣ ꯑꯩꯈꯣꯏꯅ ꯇꯧꯔꯤꯁꯤꯡꯁꯦ ꯍꯥꯏꯕꯒꯤ ꯃꯇꯥꯡꯗ ꯑꯩ ꯈꯖꯤꯛꯇꯪ ꯊꯝꯖꯒꯦ꯫ ꯅꯍꯥꯟ ꯅꯣꯡ ꯑꯩꯈꯣꯏꯁꯤ ꯉꯁꯤꯗꯒꯤꯅ ꯆꯍꯤ 320ꯃꯨꯛꯀꯤ ꯑꯗꯨꯋꯥꯏꯗꯒꯤ ꯑꯩꯈꯣꯏꯁꯤꯡꯁꯤ ꯀꯔꯤꯒꯨꯝꯕ ꯈꯪꯍꯧꯗꯕ ꯃꯇꯝꯒꯤ ꯅꯣꯡꯂꯩ ꯑꯃꯅ ꯍꯨꯝꯖꯤꯜꯂꯛꯇꯅ ꯑꯩꯈꯣꯏꯁꯤꯡꯁꯤ ꯑꯩꯈꯣꯏꯒꯤ ꯆꯠꯅ ꯂꯝꯗꯥꯡ, ꯆꯠꯅꯕꯤ ꯑꯃꯁꯨꯡ ꯂꯥꯏꯅꯤꯡ ꯂꯥꯏꯁꯣꯟ ꯄꯨꯝꯅꯃꯛꯁꯤꯡꯁꯤ ꯑꯩꯈꯣꯏꯅ ꯇꯨꯡꯑꯣꯏꯅꯈꯤꯕ, ꯑꯗꯨꯒꯤ ꯃꯇꯝꯗꯁꯨ ꯑꯩꯈꯣꯏꯁꯤꯡꯁꯤ ꯑꯆꯧꯕ ꯑꯩꯈꯣꯏꯗ ꯑꯋꯥꯕ ꯆꯩꯊꯦꯡ ꯑꯃꯃꯝ ꯐꯪꯉꯛꯈꯤꯕ ꯉꯥꯛꯇꯅꯤ꯫ ꯏꯄꯥ ꯏꯄꯨꯁꯤꯡꯗꯣ ꯌꯥꯅꯤꯡꯗ ꯌꯥꯅꯤꯡꯗ, ꯃꯁꯥꯅ ꯄꯥꯝꯗ ꯄꯥꯝꯗ ꯍꯥꯏꯔꯤꯕ ꯂꯥꯏꯅꯤꯡꯁꯤꯡ ꯑꯁꯤ ꯂꯧꯔꯛꯈꯤ꯫ ꯂꯧꯔꯛꯄ ꯃꯇꯝꯗ ꯑꯩꯈꯣꯏꯁꯤꯡꯁꯤ ꯆꯨꯝꯅ ꯏꯆꯝ ꯆꯝꯅ ꯑꯩꯈꯣꯏ ꯂꯥꯏꯅꯤꯡꯁꯤ ꯂꯧꯖꯔꯒꯦ, ꯙꯔꯃ ꯑꯁꯤ ꯆꯠꯆꯔꯒꯦ ꯍꯥꯏꯔꯒ ꯑꯩꯈꯣꯏ ꯂꯥꯏꯅꯤꯡ ꯙꯔꯃ ꯑꯁꯤ ꯂꯧꯔꯛꯈꯤꯕ ꯅꯠꯇꯦ꯫ ꯑꯩꯈꯣꯏꯁꯤꯡꯁꯤ ꯆꯤꯡꯉꯣꯜ ꯈꯣꯌꯨꯝꯁꯤꯡꯁꯤꯗ ꯀꯔꯤꯒꯨꯝꯕ ꯋꯥꯁꯛ ꯋꯥꯔꯦꯞꯅꯔꯒ ꯑꯩꯈꯣꯏꯁꯤ ꯂꯥꯏꯅꯤꯡ ꯙꯔꯃ ꯑꯁꯤ ꯂꯧꯔꯛꯈꯤꯕꯅꯤ꯫ ꯑꯗꯨꯕꯨ ꯍꯥꯏꯔꯤꯕ ꯂꯥꯏꯅꯤꯡ ꯑꯁꯤ, ꯃꯁꯤꯅ ꯆꯠꯀꯗꯕ ꯙꯔꯃ ꯑꯁꯤ ꯑꯩꯈꯣꯏꯅ ꯃꯤꯒꯤ ꯆꯠꯀꯗꯕ ꯃꯇꯝ ꯑꯁꯤ ꯑꯩꯈꯣꯏ ꯁꯨꯔꯣꯟ ꯇꯔꯦꯠ ꯍꯥꯏꯕꯅꯤ꯫ ꯁꯨꯔꯣꯟ ꯇꯔꯦꯠꯇꯨ ꯑꯩꯈꯣꯏ ꯍꯧꯖꯤꯛꯇꯤ ꯂꯥꯟꯊꯣꯛꯑꯦ꯫ ꯃꯥꯄꯟ ꯁꯨꯕ ꯁꯨꯔꯣꯟ ꯑꯩꯈꯣꯏꯅ ꯍꯧꯖꯤꯛ ꯂꯩꯔꯤꯕ ꯃꯔꯣꯟꯁꯤꯅ ꯃꯤꯔꯣꯟ ꯃꯥꯄꯟ ꯁꯨꯕꯅꯤ꯫ ꯃꯤꯔꯣꯟ ꯇꯔꯦꯠꯇ ꯂꯣꯏꯒꯗꯕꯅꯤ꯫ ꯃꯗꯨ ꯆꯤꯡ ꯈꯣꯌꯨꯝꯁꯤꯡꯒ ꯂꯥꯏꯒ ꯇꯥꯏꯕꯪ ꯃꯤ ꯑꯩꯈꯣꯏꯒ ꯋꯥꯁꯛ ꯋꯥꯔꯦꯞꯅꯔ ꯆꯠꯈꯤꯕꯅꯤ꯫ ꯃꯤꯔꯣꯟ ꯇꯔꯦꯠ ꯍꯦꯛ ꯍꯦꯟꯕ, ꯅꯣꯡꯃ ꯍꯦꯟꯕꯗꯒꯤ ꯃꯩꯇꯩ ꯑꯩꯈꯣꯏꯒꯤ ꯏꯄꯥꯅꯥꯠ ꯏꯄꯨꯅꯥꯠ ꯑꯩꯈꯣꯏꯒꯤ ꯂꯥꯏꯅꯤꯡ ꯂꯥꯏꯁꯣꯟꯗ ꯑꯃꯨꯛ ꯍꯟꯖꯤꯜꯂꯛꯄ ꯍꯥꯏꯅ ꯋꯥꯔꯦꯞꯅꯈꯤꯕ, ꯋꯥꯁꯛꯅꯈꯤꯕꯅꯤ꯫ ꯍꯥꯏꯔꯤꯕ ꯋꯥꯁꯛꯈꯤꯕꯗꯨ ꯑꯩꯈꯣꯏꯅ ꯆꯤꯉꯨ ꯈꯣꯌꯨꯝꯁꯤꯡꯗ ꯁꯥꯔꯤ ꯅꯥꯃꯪ ꯋꯥꯁꯛ ꯄꯔꯩ ꯆꯟꯈꯤꯕꯁꯤꯡꯗꯨ ꯑꯃꯨꯛ ꯑꯩꯈꯣꯏꯗꯤ ꯍꯧꯖꯤꯛꯀꯤ ꯃꯤꯔꯣꯟ ꯇꯔꯦꯠꯇꯨ ꯍꯦꯜꯂꯕꯅꯤꯅ, ꯃꯥꯄꯟ ꯁꯨꯕ ꯃꯤꯔꯣꯟ ꯌꯧꯔꯕꯅꯤꯅ ꯑꯩꯈꯣꯏꯁꯤ ꯍꯟꯗꯣꯛꯄ ꯃꯇꯝꯗꯣ ꯉꯍꯥꯟꯅ ꯍꯦꯜꯂꯦ ꯍꯥꯏꯕ ꯇꯥꯔꯦ꯫ ꯑꯗꯨꯕꯨ ꯃꯃꯥꯡꯊꯛꯇ ꯍꯧꯕꯤꯈꯤꯕ ꯑꯩꯈꯣꯏ ꯃꯩꯇꯩꯒꯤ ꯏꯅꯥꯠ ꯂꯥꯏꯅꯤꯡꯗ ꯆꯠꯄꯤꯈ꯭ꯔꯤꯕ ꯊꯣꯏꯗꯣꯛꯅ ꯈꯪ ꯍꯩꯔꯕꯁꯤꯡ ꯑꯃꯁꯨꯡ ꯂꯩꯄꯥꯛꯀꯤꯗꯃꯛꯇ, ꯑꯩꯈꯣꯏ ꯐꯨꯔꯨꯞ ꯀꯥꯡꯂꯨꯞꯀꯤꯗꯃꯛꯇ ꯀꯠꯊꯣꯛꯄꯤꯔꯝꯕ ꯊꯋꯥꯏ ꯌꯥꯎꯈ꯭ꯔꯕ ꯑꯍꯜ ꯂꯃꯟ ꯀꯌꯥ ꯑꯃꯁꯨ ꯂꯥꯏ ꯑꯣꯏꯈ꯭ꯔꯦ꯫ ꯃꯈꯣꯏꯁꯨ ꯂꯩꯈꯤꯗꯕꯁꯨ ꯃꯌꯥꯝ ꯑꯃ ꯌꯥꯎꯔꯦ꯫ ꯑꯗꯨꯒꯤ ꯃꯈꯥ ꯇꯥꯕꯁꯨ ꯀꯌꯥ ꯑꯃꯁꯨ ꯂꯩꯔꯤ꯫ ꯑꯗꯨꯕꯨ ꯂꯩꯔꯒꯁꯨ ꯉꯁꯥꯏ ꯃꯣꯏꯅ ꯇꯧꯔꯤꯕꯁꯤꯡꯁꯤꯒ ꯑꯩꯈꯣꯏꯅ ꯇꯧꯔꯤꯕꯁꯤꯒ ꯈꯖꯤꯛꯇꯪ ꯈꯦꯠꯅꯩ꯫ ꯃꯣꯏꯒꯤꯅ ꯁꯝꯅ ꯍꯥꯏꯔꯕꯗ ꯃꯤꯡꯈꯩ ꯂꯧꯕ ꯅꯠꯇ꯭ꯔꯒ ꯃꯤꯡꯈꯩ ꯄꯤꯕ ꯍꯥꯏꯔꯒ ꯆꯠꯅꯩ꯫ ꯃꯗꯨꯒꯤ ꯍꯥꯏꯔꯤꯕ ꯃꯤꯡꯈꯩ ꯂꯧꯕ ꯑꯃꯁꯨꯡ ꯃꯤꯡꯈꯩ ꯄꯤꯕ ꯍꯥꯏꯕꯗꯨ, ꯃꯗꯨ ꯑꯩ ꯏꯁꯥꯒꯤ ꯑꯣꯏꯅ, ꯑꯩꯈꯣꯏ ꯂꯨꯞꯁꯤꯒꯤ ꯑꯣꯏꯅꯗꯤ ꯃꯗꯨ ꯑꯩꯈꯣꯏ ꯃꯤꯡꯈꯩ ꯂꯧꯕꯁꯨ ꯉꯝꯖꯗꯦ, ꯄꯤꯕꯁꯨ ꯉꯝꯖꯗꯦ꯫ ꯃꯔꯝꯗꯤ ꯃꯗꯨ ꯑꯩꯈꯣꯏꯕꯨ ꯄꯣꯛꯄꯤꯔꯤꯕ ꯏꯄꯥꯗꯨ ꯈꯛꯇꯅ ꯑꯩꯈꯣꯏꯕꯨ ꯃꯄꯣꯛ ꯃꯥꯒꯤ ꯁꯤꯗ ꯃꯤꯡꯈꯩꯗꯨ ꯄꯤꯕ ꯉꯝꯃꯤ꯫ ꯏꯄꯥ ꯅꯠꯇꯕꯗ ꯂꯥꯏꯅꯐꯥꯎ ꯆꯤꯡꯉꯨ ꯈꯣꯏꯌꯨꯝ ꯀꯅꯥꯅꯁꯨ ꯃꯗꯨ ꯃꯤꯡꯈꯩꯗꯨ ꯄꯤꯕ ꯌꯥꯗꯕ ꯄꯣꯠꯅꯤ꯫ ꯑꯗꯨꯒꯨꯝꯕ ꯆꯤꯡꯉꯨ ꯈꯣꯏꯌꯨꯝ ꯂꯥꯏꯐꯥꯎꯅ ꯄꯤꯕ ꯌꯥꯗꯕ ꯄꯣꯠꯇꯨꯕꯨ ꯑꯩꯅ ꯅꯠꯇ꯭ꯔꯒ ꯑꯩꯈꯣꯏ ꯂꯨꯞꯁꯤꯅ ꯀꯔꯤ ꯑꯣꯏꯗꯅ ꯃꯌꯥꯝꯗ ꯃꯗꯨꯒꯤ ꯃꯄꯨꯒꯤ ꯁꯤꯗ ꯃꯤꯡꯈꯩꯗꯨ ꯄꯤꯗꯣꯏꯅꯣ? ꯃꯗꯨ ꯑꯩꯈꯣꯏꯒꯤ ꯑꯣꯏꯅꯗꯤ ꯉꯝꯖꯗꯦ꯫ ꯃꯗꯨ ꯑꯩꯈꯣꯏꯅ ꯈꯪꯕꯗ ꯌꯧꯗꯕꯅ ꯑꯣꯏꯒꯗ꯭ꯔꯥ, ꯊꯤꯖꯤꯟꯕ ꯋꯥꯠꯄꯅ, ꯃꯗꯨꯃꯗꯤ ꯑꯩꯈꯣꯏ ꯍꯥꯏꯕ ꯉꯝꯖꯗ꯭ꯔꯦ꯫ ꯑꯗꯨ ꯑꯩꯈꯣꯏꯅ ꯐꯪꯖꯕ, ꯈꯪꯖꯕ ꯈꯔꯗꯗꯤ ꯃꯗꯨꯒꯤ ꯊꯧꯔꯝꯁꯤꯡꯗꯨ ꯑꯩꯈꯣꯏ ꯃꯤꯑꯣꯏꯕꯅ, ꯍꯥꯏꯕꯗꯤ ꯀꯅꯥꯒꯨꯝꯕ ꯑꯇꯣꯞꯄ ꯑꯃꯗ ꯇꯧꯕ ꯌꯥꯗꯦ ꯍꯥꯏꯕꯗꯤ ꯂꯩꯕꯅꯤꯅ, ꯃꯗꯨ ꯑꯩꯈꯣꯏꯅꯁꯨ ꯄꯤꯕ ꯉꯝꯖꯗꯦ ꯃꯌꯥꯝꯗ꯫ ꯑꯗꯨꯒ ꯉꯁꯤꯒꯤ ꯇꯧꯖꯔꯤꯕ ꯊꯧꯔꯝ ꯑꯁꯤꯗꯤ ꯃꯇꯝꯗꯨꯗ ꯑꯩꯈꯣꯏꯁꯤ, ꯑꯩꯈꯣꯏ ꯃꯩꯇꯩ, ꯑꯩꯈꯣꯏꯒꯤ ꯈ꯭ꯋꯥꯏꯗꯒꯤ ꯍꯦꯟꯅ ꯃꯔꯨꯑꯣꯏꯕ ꯂꯨꯔꯤꯕ ꯌꯨꯝꯒꯤ ꯌꯨꯝꯂꯥꯏ ꯂꯥꯏꯅꯤꯡꯊꯧ ꯁꯅꯥꯃꯍꯤ, ꯂꯥꯏꯅꯤꯡꯊꯧ ꯁꯅꯥꯃꯍꯤꯗ ꯑꯩꯈꯣꯏ ꯂꯥꯏꯅꯤꯡ ꯙꯔꯃ ꯑꯁꯤ ꯂꯧꯖꯔꯒꯦ꯫ ꯀꯔꯤꯒꯨꯝꯕ ꯑꯩꯈꯣꯏꯅ ꯂꯥꯏꯅꯤꯡ ꯙꯔꯃ ꯑꯁꯤ ꯂꯧꯗꯕ ꯆꯠꯇꯕ ꯇꯥꯔꯒꯗꯤ, ꯏꯄꯥꯔꯣꯝꯗꯒꯤ ꯄꯨꯔꯣꯟ ꯇꯔꯦꯠ, ꯏꯃꯥꯔꯣꯝꯗꯒꯤ ꯄꯦꯔꯣꯟ ꯇꯔꯦꯠ, ꯄꯨꯔꯣꯟ ꯄꯦꯔꯣꯟ 14ꯒꯤ ꯃꯀꯣꯛ ꯆꯥꯕ ꯁꯛꯆꯔꯒꯦꯅ ꯑꯩꯈꯣꯏꯁꯤ ꯋꯥꯁꯛꯇꯅ ꯑꯩꯈꯣꯏꯁꯤ ꯂꯥꯏꯅꯤꯡ ꯙꯔꯃ ꯑꯁꯤ ꯂꯧꯔꯛꯈꯤꯕꯅꯤ꯫ ꯑꯗꯨꯗꯁꯨ ꯑꯃꯨꯛ ꯃꯈꯣꯏꯅ ꯄꯦꯟꯗꯗꯅ ꯑꯃꯨꯛꯀ ꯑꯃꯨꯛ ꯁꯥꯟꯇꯤꯗꯥꯁ ꯒꯣꯁꯥꯏꯒ ꯑꯩꯈꯣꯏꯒꯤ ꯅꯤꯡꯊꯧ ꯄꯥꯝꯍꯩꯕꯒ ꯑꯅꯤꯁꯤꯅ, ꯅꯤꯡꯊꯦꯝ ꯄꯥꯝꯍꯩꯕꯒ ꯑꯅꯤꯅ ꯂꯧꯇꯨꯅꯔꯒ ꯑꯃꯨꯛꯁꯨ ꯑꯃꯨꯛ ꯏꯕꯨꯙꯧ ꯄꯥꯈꯪꯕꯒꯤ ꯐꯥꯡꯈꯣꯡ ꯄꯥꯏꯅ ꯑꯩꯈꯣꯏꯁꯤ ꯑꯃꯨꯛꯁꯨ ꯁꯥꯔꯤ ꯋꯥꯁꯛꯍꯜꯂꯦ꯫ ꯃꯗꯨꯗꯁꯨ ꯑꯃꯨꯛ ꯃꯣꯏꯅ ꯄꯦꯟꯗꯗꯅ ꯑꯩꯈꯣꯏꯁꯦ ꯊꯥꯖꯈꯤꯗꯗꯅ ꯑꯃꯨꯛ ꯅꯣꯡꯈ꯭ꯔꯪ ꯃꯁꯥ ꯄꯥꯏꯔꯦ ꯍꯥꯏꯔꯒ ꯑꯩꯈꯣꯏꯒꯤ ꯀꯣꯡꯕ ꯏꯔꯣꯡꯁꯤꯗꯩꯗ ꯑꯃꯨꯛ ꯑꯩꯈꯣꯏꯁꯤ ꯏꯁꯤꯡ ꯏꯔꯨꯞꯍꯜꯂꯒ ꯑꯃꯨꯛꯁꯨ ꯋꯥꯁꯛꯍꯟꯈꯤꯕꯅꯤ꯫ ꯍꯥꯏꯔꯤꯕ ꯇꯥꯟꯐꯝ ꯑꯍꯨꯝ ꯑꯁꯤ ꯑꯩꯈꯣꯏꯗ ꯋꯥꯁꯛꯍꯟꯈꯤꯕꯅꯤ꯫ ꯍꯥꯏꯔꯤꯕ ꯋꯥꯁꯛꯁꯤꯡ ꯑꯗꯨ ꯑꯩꯈꯣꯏꯅ ꯑꯃꯨꯛ ꯍꯧꯖꯤꯛꯇꯤ ꯑꯩꯈꯣꯏ ꯇꯔꯦꯠ ꯁꯨꯕ ꯃꯤꯔꯣꯟꯗꯨ ꯂꯣꯏꯔꯕꯅꯤꯅ ꯃꯥꯄꯟ ꯁꯨꯕ ꯃꯤꯔꯣꯟꯗꯨ ꯑꯩꯈꯣꯏ ꯍꯧꯖꯤꯛ ꯌꯧꯔꯕꯅꯤ, ꯍꯦꯟꯗꯣꯛꯑꯕꯅꯤ꯫ ꯃꯗꯨꯒꯤ ꯋꯥꯁꯛꯁꯤꯡꯗꯨ ꯑꯩꯈꯣꯏꯅ ꯍꯟꯗꯣꯛꯄ ꯃꯊꯧ ꯇꯥꯔꯦ꯫ ꯃꯗꯨꯗ ꯍꯟꯗꯣꯛꯍꯧꯗ꯭ꯔꯒꯗꯤ ꯑꯩꯈꯣꯏꯗ ꯃꯥꯡꯖꯕ ꯅꯠꯇꯅ ꯇꯨꯡꯒꯤ ꯆꯥꯔꯣꯟ ꯁꯨꯔꯣꯟꯁꯤꯡꯐꯥꯎ ꯑꯩꯈꯣꯏ ꯇꯨꯝꯅ ꯇꯥꯡꯅ ꯃꯥꯡꯍꯧꯒꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯁꯣꯏꯗꯅꯁꯨ ꯃꯥꯡꯒꯅꯤ꯫ ꯃꯔꯝꯗꯤ ꯑꯩꯈꯣꯏ ꯏꯄꯥ ꯏꯄꯨꯁꯤꯡꯁꯤꯒꯤ ꯑꯣꯏꯕ, ꯆꯤꯡꯉꯣꯛ ꯈꯣꯌꯨꯝꯒꯤ ꯂꯥꯏꯒꯤꯁꯤꯡꯁꯤꯒꯤ ꯑꯣꯏꯕ, ꯀꯔꯤ ꯍꯥꯏꯇꯥꯔꯦ, ꯃꯣꯏꯗ ꯂꯪꯖꯕ ꯑꯃ ꯑꯩꯈꯣꯏꯗ ꯂꯩꯔꯤ꯫ ꯑꯗꯨꯅ ꯉꯁꯤ ꯑꯩꯈꯣꯏꯒꯤ ꯃꯩꯇꯩ ꯈꯨꯟꯅꯥꯏꯗ ꯑꯣꯏꯔꯤꯕꯁꯤꯡꯁꯦ ꯑꯃꯨꯛꯇꯪ ꯃꯌꯥꯝꯅꯁꯨ ꯋꯥꯈꯜ ꯇꯧꯕꯤꯔ ꯌꯦꯡꯕꯤꯌꯨ꯫ ꯃꯩꯇꯩ ꯈꯨꯟꯅꯥꯏꯁꯤꯗ ꯀꯌꯥꯈꯛ ꯑꯐꯕ ꯊꯣꯛꯂꯛꯑꯕꯒꯦ, ꯋꯥꯈꯜ ꯀꯌꯥꯝ ꯇꯥꯕ ꯌꯥꯎꯅꯔꯒꯦ ꯃꯌꯥꯝꯁꯤꯡꯁꯤ? ꯏꯃꯨꯡ ꯃꯅꯨꯡ, ꯃꯄꯥ ꯃꯆꯥ, ꯃꯆꯤꯟ ꯃꯅꯥꯎ ꯑꯃ ꯇꯤꯟꯅꯕ ꯂꯣꯏꯅꯕ ꯌꯥꯗ꯭ꯔꯤꯕ, ꯀꯅꯥꯅꯁꯨ, ꯍꯥꯏꯗꯤ, ꯑꯃꯅ ꯉꯥꯡꯕ ꯋꯥꯗꯣ ꯑꯃꯅ ꯇꯥꯗꯕ, ꯑꯃꯅ ꯉꯥꯡꯕ ꯑꯃꯅ ꯇꯥꯗꯕ, ꯑꯩꯅ ꯇꯧꯕꯅ ꯐꯔꯦ, ꯑꯩꯅ ꯇꯧꯕꯅ ꯆꯨꯝꯃꯦ ꯍꯥꯏꯕꯅ ꯄꯨꯝꯅꯃꯛ ꯆꯠꯅꯔꯦ꯫ ꯃꯗꯨ ꯀꯗꯥꯏꯗꯒꯤ ꯁꯣꯏꯔꯛꯏꯅꯣ, ꯀꯗꯥꯏꯗꯒꯤ ꯂꯥꯛꯏꯅꯣ ꯍꯥꯏꯕꯁꯦ ꯃꯁꯤꯅꯤ꯫ ꯑꯩꯈꯣꯏꯗ ꯋꯥꯈꯜ ꯈꯟꯊꯕ ꯉꯝꯃꯛꯇ꯭ꯔꯦ, ꯋꯥꯠꯂꯛꯑꯦ, ꯊꯛꯁꯤ ꯈꯥꯁꯤ ꯈꯪꯉꯛꯇ꯭ꯔꯦ, ꯆꯠꯅ ꯂꯝꯗꯥꯡ ꯍꯥꯏꯇꯥꯔꯦ, ꯑꯩꯈꯣꯏꯒꯤ ꯇꯧꯍꯩꯕ ꯇꯧꯍꯩꯗꯕ ꯍꯥꯏꯁꯦ ꯀꯔꯤꯝꯇ ꯈꯪꯅꯔꯛꯇ꯭ꯔꯦ꯫ ꯃꯔꯝꯗꯤ ꯑꯩꯈꯣꯏꯁꯤ ꯀꯣꯛꯁꯤꯗꯩꯗ ꯀꯔꯤ ꯃꯍꯤꯛ ꯇꯤꯟ ꯆꯪꯕꯗꯧꯅ ꯑꯩꯈꯣꯏꯁꯦ ꯀꯪꯉꯥꯎꯅꯕ ꯍꯥꯏꯗꯣ꯫ ꯑꯗꯨꯗ ꯅꯠꯇꯅ ꯂꯥꯏꯅꯥ ꯇꯤꯟꯅꯥ ꯇꯤꯟꯊꯨꯡ ꯂꯥꯏꯊꯨꯡ ꯈꯪꯉꯛꯇ꯭ꯔꯦ꯫ ꯑꯩꯈꯣꯏꯁꯤ ꯃꯤꯁꯤ ꯆꯥꯗꯅ ꯁꯤꯖꯜꯂꯛꯑꯦ꯫ ꯀꯗꯥꯏꯗꯒꯤ ꯀꯔꯤꯗꯒꯤ ꯁꯣꯏꯔꯛꯏꯅꯣ ꯑꯩꯈꯣꯏꯁꯤꯡꯁꯦ? ꯑꯗꯨ ꯍꯧꯖꯤꯛ ꯄꯣꯄꯨꯂꯦꯁꯟꯗ ꯌꯦꯡꯉꯨꯔꯁꯨ, ꯑꯩꯈꯣꯏ ꯃꯩꯇꯩꯒꯤ ꯑꯣꯏꯕ ꯃꯁꯤꯡꯗ ꯑꯣꯏꯔꯁꯨ ꯍꯧꯖꯤꯛ ꯀꯌꯥꯝ ꯍꯟꯊꯔꯛꯑꯒꯦ? ꯑꯗꯣ ꯍꯥꯟꯅ ꯂꯩꯖꯔꯝꯕ ꯃꯁꯤꯡꯗꯤ ꯑꯩꯈꯣꯏ ꯑꯗꯨꯛꯀꯤ ꯃꯇꯤꯛ ꯑꯥ ꯌꯧꯅ ꯍꯟꯊꯈ꯭ꯔꯦ ꯑꯩꯈꯣꯏꯁꯦ꯫ ꯑꯗꯣ ꯀꯗꯥꯏꯗꯒꯤ ꯃꯥꯡꯁꯤꯜꯂꯛꯏꯅꯣ? ꯑꯩꯈꯣꯏꯁꯤ ꯃꯨꯠꯈꯤꯕ, ꯇꯥꯛꯈꯤꯕ, ꯃꯥꯡꯈꯤꯕ ꯅꯠꯇꯅ ꯑꯩꯈꯣꯏ ꯀꯔꯤꯝ ꯇꯧꯅꯤꯡꯉꯥꯏ ꯂꯩꯇ꯭ꯔꯕ꯫ ꯑꯗꯨꯅ ꯍꯥꯏꯔꯤꯕꯁꯤꯡꯁꯤ ꯑꯃꯨꯛꯇꯪ ꯀꯜꯍꯧꯅꯕꯒꯤꯗꯃꯛꯇ ꯑꯩꯈꯣꯏꯒꯤ ꯋꯥꯁꯛꯈꯤꯕꯁꯤꯡꯗꯨ, ꯁꯔꯤ ꯋꯥꯁꯛ ꯄꯔꯩ ꯆꯟꯈꯤꯕꯁꯤꯡꯗꯣ, ꯃꯗꯨꯒꯤ ꯁꯔꯤ ꯋꯥꯁꯛ ꯄꯔꯩꯗꯣ ꯑꯩꯈꯣꯏ ꯍꯟꯗꯣꯛꯏ ꯍꯥꯏꯔꯒ, ꯏꯁꯥꯁꯤꯡꯁꯦ ꯑꯩꯈꯣꯏꯗ ꯑꯅꯝ ꯑꯍꯥ ꯆꯨꯗꯅ ꯂꯩꯔꯤꯕ, ꯂꯥꯏꯅꯥ ꯇꯤꯟꯅꯥ ꯇꯤꯟꯊꯨꯡ ꯂꯥꯏꯊꯨꯡ ꯃꯐꯝ ꯃꯔꯥꯡ ꯈꯪꯗ꯭ꯔꯤꯕ, ꯍꯥꯏꯗꯤ ꯃꯤꯁꯤꯡꯁꯦ ꯍꯧꯖꯤꯛꯇ ꯑꯃꯠꯇ ꯃꯁꯥ ꯁꯦꯡꯅꯗ꯭ꯔꯕꯅꯤꯀꯣ꯫ ꯃꯁꯥꯗ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯂꯥꯏꯊꯨꯡ ꯄꯛꯄ ꯃꯤꯗꯧꯅ ꯂꯣꯏꯅ ꯂꯩꯅꯔꯤꯕꯁꯤꯡꯁꯦ, ꯑꯌꯥꯝꯕꯅ ꯇꯧꯔꯤꯁꯤꯡꯁꯦ, ꯃꯗꯨ ꯃꯌꯥꯝꯁꯤꯡꯗꯣ ꯂꯣꯏꯅꯃꯛ ꯀꯣꯛꯀꯅꯤ ꯐꯅꯤ ꯍꯥꯏꯕꯗꯤ ꯂꯩꯇꯦ꯫ ꯃꯤ ꯑꯣꯏꯅ ꯄꯣꯛꯑꯕꯗꯤ ꯅꯥꯗꯕ ꯌꯥꯗꯦ, ꯁꯤꯗꯕ ꯌꯥꯗꯦ꯫ ꯑꯗꯨꯕꯨ ꯑꯆꯧꯕ ꯀꯥ ꯍꯦꯟꯕ ꯃꯔꯝ ꯆꯥꯗꯕ ꯑꯩꯈꯣꯏꯗ ꯑꯅꯥꯕꯗꯤ ꯂꯩꯔꯣꯏ, ꯑꯁꯣꯛꯄꯁꯨ ꯂꯩꯔꯣꯏ, ꯑꯋꯥꯕꯁꯨ ꯂꯩꯔꯣꯏ꯫ ꯃꯁꯤ ꯇꯧꯈꯤꯕ ꯃꯇꯝꯗ ꯀꯅꯥꯒꯤꯁꯨ ꯃꯥꯡꯖꯕ ꯂꯩꯇꯦ꯫ ꯑꯗꯨꯒ ꯑꯃꯅ, ꯀꯅꯥꯒꯨꯝꯕꯅ ꯋꯥꯈꯜ ꯂꯥꯟꯅ ꯈꯟꯕꯤꯕ, ꯂꯩꯀꯥꯏ ꯂꯝꯗꯝ ꯑꯁꯤꯒꯤ ꯑꯍꯜ ꯂꯃꯟꯁꯤꯡ, ꯇꯣꯉꯥꯟ ꯇꯣꯉꯥꯟꯕ ꯏꯃꯥ ꯏꯕꯦꯜ ꯑꯈꯪ ꯑꯣꯖꯥ ꯒꯨꯔꯨꯁꯤꯡꯅ ꯍꯥꯏꯕꯤꯕꯁꯨ ꯑꯩꯈꯣꯏ ꯇꯥꯕ ꯂꯩ꯫ ꯃꯗꯨꯗꯤ ꯑꯩꯈꯣꯏ ꯇꯧꯍꯟꯖꯅꯤꯡꯗꯦ꯫ ꯑꯩꯈꯣꯏꯅ ꯃꯁꯤ ꯇꯧꯔꯦ ꯍꯥꯏꯗꯅ ꯉꯁꯤ ꯊꯧꯔꯝꯁꯤ ꯌꯥꯎꯔꯨꯔꯕ ꯃꯤꯁꯤꯡꯅ ꯑꯩꯈꯣꯏ ꯁꯝꯅ ꯍꯥꯏꯔꯕꯗ ꯑꯩꯈꯣꯏꯒꯤ ꯕ꯭ꯔꯥꯍꯃꯣꯟꯁꯤꯡꯒꯤ ꯃꯥꯟꯗꯣꯞꯇ ꯆꯠꯇꯅ ꯃꯣꯏꯒꯤ ꯂꯥꯏ ꯈꯨꯔꯨꯝꯕ ꯌꯥꯗꯦ, ꯃꯣꯏꯒ ꯄꯨꯟꯕ ꯌꯥꯗꯦ ꯍꯥꯏꯕ ꯂꯩꯇꯦ, ꯃꯣꯏꯒ ꯆꯥꯕ ꯌꯥꯗꯦ ꯍꯥꯏꯕ ꯂꯩꯇꯦ꯫ ꯂꯣꯏꯅꯃꯛ ꯄꯨꯝꯅꯃꯛ ꯌꯥꯏ, ꯑꯩꯈꯣꯏ ꯈꯨꯔꯨꯝꯕ ꯆꯪꯉꯨꯕ ꯌꯥꯏ꯫ ꯃꯈꯣꯏꯁꯨ ꯂꯥꯏ ꯉꯥꯛꯇꯅꯤ꯫ ꯂꯥꯏꯗꯕꯨ ꯈꯨꯔꯨꯝꯕ ꯌꯥꯗꯦ ꯍꯥꯏꯕ ꯂꯩꯕ꯭ꯔꯣ? ꯑꯂꯥ ꯈꯨꯔꯨꯝꯃꯁꯨ ꯌꯥꯏ, ꯖꯤꯁꯨ ꯈꯨꯔꯨꯝꯃꯁꯨ ꯌꯥꯏ, ꯂꯥꯏꯗꯤ ꯄꯨꯝꯅꯃꯛ ꯂꯣꯏꯅ ꯈꯨꯔꯨꯝꯕ ꯌꯥꯏ, ꯆꯪꯕ ꯌꯥꯏ, ꯌꯥꯗꯦ ꯍꯥꯏꯕ ꯂꯩꯇꯦ꯫ ꯑꯗꯨꯅ ꯃꯗꯨꯒꯤ ꯋꯥꯈꯜ ꯂꯥꯟꯅ ꯈꯟꯕ ꯍꯣꯠꯅꯕ ꯑꯗꯨꯝꯇꯪꯗꯤ ꯇꯧꯍꯟꯖꯅꯤꯡꯗꯦ, ꯇꯧꯁꯨ ꯇꯧꯕꯤꯒꯅꯨ ꯍꯥꯏꯖꯅꯤꯡꯉꯤ꯫ ꯑꯩꯅ ꯇꯧꯁꯨ ꯇꯧꯍꯩꯗꯕ ꯄꯣꯠꯅꯤ ꯃꯗꯨ꯫ ꯑꯩꯈꯣꯏꯅ ꯆꯠꯆꯔꯤꯕꯁꯤꯗꯗꯤ ꯂꯥꯟꯅ ꯈꯜꯂꯤꯕꯗꯨꯁꯨ ꯇꯧꯍꯩꯗꯦ, ꯈꯜꯍꯟꯅꯤꯡꯗꯦ꯫ ꯑꯩꯈꯣꯏꯅ ꯉꯁꯤ ꯇꯧꯖꯔꯤꯕꯁꯤ ꯑꯩ ꯌꯨꯝꯗ ꯂꯩꯖꯔꯤꯕ ꯏꯄꯥ ꯏꯄꯨ, ꯏꯃꯥ ꯏꯄꯥꯗꯨꯕꯨ ꯅꯤꯡꯖꯒꯦ ꯍꯥꯏꯕꯅꯤ꯫ ꯀꯅꯥ ꯃꯤꯇꯣꯞꯇꯣ, ꯃꯤꯒꯤ ꯃꯃꯥ ꯃꯄꯥꯗ ꯑꯩꯈꯣꯏ ꯅꯤꯡꯒꯦ ꯍꯥꯏꯕ ꯅꯠꯇꯦ, ꯁꯣꯟꯒꯦ ꯍꯥꯏꯕ ꯅꯠꯇꯦ꯫ ꯃꯤꯇꯣꯞꯀꯤ ꯂꯥꯏꯅꯤꯡ ꯃꯆꯠ ꯃꯅꯥ ꯆꯠꯀꯦ ꯂꯧꯒꯦ ꯍꯥꯏꯕ ꯅꯠꯇꯦ꯫ ꯏꯁꯥꯅ ꯏꯁꯥꯒꯤ ꯏꯄꯣꯠ ꯆꯠꯆꯕ, ꯂꯧꯖꯕꯗꯕꯨ, ꯑꯣꯏꯖꯕꯗꯕꯨ ꯀꯅꯥꯅ ꯌꯥꯗꯦ ꯍꯥꯏꯗꯣꯔꯤꯅꯣ? ꯁꯤꯗꯕꯨ ꯐꯠꯇꯦꯅ ꯍꯥꯏꯕꯤꯔꯤꯁꯦ ꯀꯔꯝꯕ ꯋꯥꯈꯜꯂꯣꯟꯗꯅꯣꯕ ꯑꯩꯈꯣꯏ ꯐꯠꯇꯦ ꯍꯥꯏꯁꯦ? ꯑꯩꯈꯣꯏꯁꯦ ꯑꯐꯕ ꯑꯣꯏꯍꯟꯅꯤꯡꯗ꯭ꯔꯕ꯭ꯔꯥ ꯁꯤꯅꯤ ꯑꯩꯅ ꯍꯥꯏꯖꯅꯤꯡꯉꯤꯁꯦ꯫ ꯃꯆꯥ ꯃꯁꯨ ꯑꯣꯏꯔꯤꯕ ꯑꯩꯈꯣꯏꯁꯤꯡꯁꯤꯕꯨ ꯃꯃꯥ ꯃꯄꯥꯁꯤꯡꯅ ꯑꯐꯕ ꯑꯣꯏꯍꯟꯅꯤꯡꯗ꯭ꯔꯕ꯭ꯔꯕ? ꯃꯃꯥ ꯃꯄꯥ ꯍꯥꯏꯕꯁꯤ ꯃꯆꯥꯗꯨꯗꯕꯨ ꯐꯅꯕ ꯁꯦꯟ ꯁꯤꯕꯤꯕ ꯑꯃꯁꯨꯡ ꯂꯝꯖꯤꯡꯕꯤꯕ, ꯂꯝꯇꯥꯛꯄꯤꯕꯗꯨ ꯃꯃꯥ ꯃꯄꯥꯒꯤ ꯃꯊꯧ ꯅꯠꯇ꯭ꯔꯕ, ꯃꯆꯥ ꯐꯅꯕ ꯁꯦꯝꯕ ꯍꯥꯏꯕꯁꯦ? ꯑꯗꯨꯕꯨ ꯉꯁꯤ ꯈꯨꯟꯅꯥꯏꯁꯤꯗ ꯂꯩꯔꯤꯁꯤꯡꯁꯤꯗꯤ ꯃꯃꯥ ꯃꯄꯥ ꯑꯣꯏꯕꯁꯤꯡꯅ ꯃꯆꯥꯁꯤꯡꯕꯨ ꯀꯌꯥꯝꯅ ꯁꯦꯝꯕꯤꯔꯒꯦ, ꯀꯌꯥꯝ ꯂꯝꯖꯤꯡ ꯂꯝꯇꯥꯛꯄꯤꯔꯒꯦꯕ? ꯀꯔꯝꯕ ꯂꯝꯕꯤꯗ ꯑꯩꯈꯣꯏꯕꯨ ꯂꯝꯖꯤꯡꯕꯤꯔꯤꯒꯦꯕ? ꯑꯩꯈꯣꯏꯁꯦ ꯄꯨꯝꯅꯃꯛꯁꯦ ꯃꯥꯂꯦꯝꯁꯤꯗꯒꯤ ꯃꯨꯊꯠꯂꯁꯦ ꯍꯥꯏꯕ꯭ꯔꯕ? ꯑꯩꯈꯣꯏꯁꯦ ꯍꯤꯡꯉꯤ ꯍꯥꯏꯕꯗꯅꯦꯕ, ꯊꯋꯥꯏ ꯌꯥꯎꯗꯕꯒ ꯆꯞ ꯃꯥꯟꯅꯩꯕ ꯑꯩꯈꯣꯏꯅ ꯉꯁꯤ ꯍꯤꯡꯉꯤꯁꯤꯗꯤ꯫ ꯃꯗꯨ ꯋꯥꯈꯜꯂꯣꯟꯗꯣ ꯑꯈꯨꯕ ꯃꯤꯠꯌꯦꯡ, ꯑꯄꯤꯛꯄ ꯋꯥꯈꯜ ꯍꯥꯏꯖꯕ ꯇꯥꯔꯦ꯫ ꯃꯗꯨ ꯌꯥꯝ ꯁꯦꯡꯅ ꯍꯥꯏꯔꯒꯗꯤ ꯑꯃꯨꯛꯇꯪ ꯍꯥꯏꯔꯤꯕ ꯆꯩꯕꯤꯔꯤꯕ, ꯉꯥꯡꯕꯤꯔꯤꯕꯁꯤꯡꯗꯣ ꯆꯥꯛ ꯆꯥꯛꯈꯣꯝ ꯆꯥꯐꯃꯨꯡꯗ ꯂꯣꯡꯅ ꯑꯃꯨꯛꯇꯪ ꯍꯤꯞꯄꯒ ꯇꯤꯟ ꯌꯣꯠꯊꯔꯒ ꯑꯃꯨꯛꯇꯪ ꯈꯟꯊꯕꯤꯔꯒꯗꯤ, ꯑꯣ, ꯃꯈꯣꯏꯅ ꯇꯧꯔꯤꯁꯦ ꯀꯗꯥꯏꯗꯩꯅ ꯀꯗꯥꯏꯐꯥꯎ ꯆꯨꯝꯕ, ꯀꯗꯥꯏꯐꯥꯎ ꯂꯥꯟꯕ ꯍꯥꯏꯕꯗꯨ ꯏꯁꯥ ꯏꯁꯥꯅ ꯑꯃꯨꯛꯇꯪ ꯈꯟꯊꯕꯤꯔꯒꯗꯤ ꯃꯗꯨ ꯍꯥꯏꯕꯤꯔꯛꯑꯣꯏꯗ꯭ꯔꯥ ꯈꯜꯂꯤ꯫ ꯑꯩꯈꯣꯏꯅ ꯇꯧꯖꯔꯤꯕ ꯈꯔꯁꯤꯗꯩꯗ ꯃꯣꯏꯅ ꯍꯦꯟꯅ ꯅꯨꯡꯁꯤꯕꯤꯗꯅ, ꯍꯥꯏꯗꯤ ꯃꯌꯥꯝꯅ ꯇꯦꯡꯕꯥꯡꯕꯤꯔꯛꯀꯅꯤ, ꯍꯦꯟꯅ ꯃꯄꯨꯡ ꯐꯥꯍꯟꯕꯤꯔꯛꯀꯅꯤ ꯍꯥꯏꯕꯒꯤ ꯑꯩꯒꯤ ꯑꯆꯦꯠꯄ ꯊꯥꯖꯕꯁꯨ ꯂꯩ꯫ ꯇꯧꯁꯨ ꯁꯣꯏꯗꯅ ꯇꯧꯕꯤꯔꯛꯀꯅꯤ꯫ ꯉꯥꯏꯍꯥꯛ ꯉꯥꯏꯍꯥꯛꯀꯤ ꯑꯣꯏꯕ ꯈꯤꯇꯪ ꯈꯟꯊꯕ ꯋꯥꯠꯄꯗꯒꯤ ꯃꯥꯅ ꯑꯩꯈꯣꯏꯗ ꯆꯩꯔꯛꯄ, ꯉꯥꯡꯉꯛꯄ ꯇꯧꯔꯝꯕ ꯑꯣꯏꯔꯝꯕ ꯌꯥꯏ꯫ ꯑꯩꯈꯣꯏꯅꯁꯨ ꯃꯗꯨ ꯋꯥꯔꯧꯔꯣꯏꯗꯕꯅꯤ꯫ ꯅꯣꯡꯃꯗꯤ ꯁꯣꯏꯗꯅ ꯃꯥꯁꯨ ꯋꯥꯈꯜ ꯇꯥꯔꯛꯀꯅꯤ, ꯍꯥꯏꯔꯤꯕ ꯆꯩꯔꯤꯕ ꯉꯥꯡꯉꯤꯁꯤꯁꯨ꯫ ꯑꯗꯨꯒ ꯀꯔꯤꯒꯨꯝꯕ ꯇꯉꯥꯏ ꯐꯗꯅ ꯑꯩꯈꯣꯏꯅ ꯇꯧꯔꯤꯕꯁꯤꯗ ꯂꯥꯜꯂꯦ, ꯁꯣꯏꯔꯦ ꯍꯥꯏꯕ ꯂꯩꯔꯒꯁꯨ, ꯑꯩ ꯂꯝꯗꯝꯁꯤꯒꯤ ꯑꯣꯏꯕꯤꯔꯤꯕ ꯀꯅꯥꯒꯨꯝꯕ ꯑꯍꯜ ꯂꯃꯟꯁꯤꯡ, ꯑꯣꯖꯥ ꯒꯨꯔꯨꯁꯤꯡ, ꯂꯥꯏ ꯒꯨꯔꯨꯁꯤꯡ, ꯏꯄꯥ ꯏꯄꯜ, ꯏꯃꯥ ꯏꯟꯗꯣꯟ, ꯃꯔꯨꯞ ꯃꯄꯥꯡꯁꯤꯡꯒꯤ ꯃꯔꯛꯇꯒꯤ ꯑꯩꯈꯣꯏꯒꯤ ꯊꯧꯔꯝꯁꯤ ꯂꯣꯏꯗ꯭ꯔꯤꯉꯩꯁꯤꯗꯩꯗ ꯂꯥꯛꯄꯤꯔꯒ, ꯅꯣꯏꯅ ꯇꯧꯔꯤꯁꯦ ꯆꯨꯝꯃꯤ ꯅꯠꯇ꯭ꯔꯒ ꯂꯥꯜꯂꯤ ꯍꯥꯏꯕꯗꯣ ꯏꯁꯥꯃꯛ ꯂꯩꯔꯤꯉꯩꯗ ꯍꯥꯏꯕꯤꯔꯕꯗ ꯑꯩꯈꯣꯏ ꯊꯣꯏꯅ ꯅꯨꯡꯉꯥꯏꯇꯕ ꯇꯧꯖꯔꯣꯏ꯫ ꯑꯃꯨꯛ ꯊꯥꯒꯠꯄ ꯐꯣꯡꯗꯣꯛꯆꯒꯅꯤ, ꯃꯥꯕꯨ ꯍꯦꯟꯅ ꯑꯩꯈꯣꯏꯅ ꯊꯥꯒꯠꯆꯒꯅꯤ ꯑꯃꯁꯨꯡ ꯅꯨꯡꯁꯤꯒꯅꯤ꯫ ꯃꯔꯝꯗꯤ ꯑꯩꯈꯣꯏꯅ ꯇꯧꯔꯤꯕꯁꯤꯗꯩꯗ ꯁꯣꯏꯕ ꯂꯥꯟꯕ ꯂꯩꯔꯒꯁꯨ ꯃꯥꯅ ꯆꯨꯝꯊꯣꯛꯄꯤꯕꯒꯤꯗꯃꯛꯇ, ꯑꯗꯨꯒ ꯑꯁꯣꯏꯕ ꯑꯔꯥꯟꯕ ꯆꯨꯝꯊꯣꯛꯄꯤꯕ ꯍꯥꯏꯕꯁꯤ ꯑꯩꯈꯣꯏꯒꯤꯗꯤ ꯈ꯭ꯋꯥꯏꯗꯒꯤ ꯍꯦꯟꯅ ꯃꯊꯧ ꯇꯥꯕ, ꯃꯔꯨ ꯑꯣꯏꯕ꯫ ꯑꯩꯈꯣꯏꯅ ꯈꯪꯗꯗꯅ ꯂꯩꯔꯝꯕ ꯄꯣꯠꯇꯣ ꯃꯍꯥꯛꯅ ꯂꯥꯛꯑꯒ ꯇꯥꯛꯄꯤꯔꯕ, ꯆꯨꯝꯊꯣꯛꯄꯤꯔꯕ, ꯈꯪꯍꯟꯕꯤꯔꯕ ꯍꯥꯏꯕꯗꯣ ꯑꯩꯈꯣꯏ ꯈ꯭ꯋꯥꯏ ꯃꯌꯥꯝꯒꯤ ꯂꯥꯏꯕꯛ ꯐꯕꯅꯤ꯫ ꯑꯗꯨꯒ ꯑꯃꯈꯛꯇꯪ ꯑꯩꯅ ꯍꯥꯏꯖꯅꯤꯡꯕ ꯑꯃꯅ, ꯍꯧꯖꯤꯛ ꯆꯠꯂꯤꯁꯤ ꯃꯌꯥꯝ ꯋꯥꯈꯜ ꯇꯥꯅ ꯑꯃꯨꯛꯇꯪ ꯇꯥꯕꯤꯌꯨ꯫ ꯃꯥꯂꯦꯝꯁꯤ ꯀꯔꯤꯒꯨꯝꯕ ꯑꯍꯣꯡꯕ ꯑꯑꯣꯟꯕ ꯑꯃꯗꯤ ꯁꯣꯏꯗꯅ ꯂꯥꯛꯀꯗꯧꯔꯦꯀꯣ, ꯌꯥꯝ ꯆꯦꯛꯁꯤꯟꯕꯤꯌꯨ꯫ ꯍꯟꯗꯛꯀꯤ 23ꯁꯤꯗꯒꯤ ꯍꯧꯅ ꯏꯁꯥ ꯆꯦꯛꯁꯤꯟꯅ ꯂꯩꯕ ꯍꯧꯕꯤꯔꯣ꯫ ꯃꯗꯨ ꯉꯁꯤꯃꯛ ꯍꯌꯦꯡꯃꯛ ꯑꯩ ꯅꯥꯅꯤ ꯁꯤꯅꯤ ꯍꯥꯏꯕꯗꯤ ꯂꯩꯇꯦꯀꯣ, ꯑꯗꯨ ꯍꯥꯏꯕ ꯇꯝꯕ ꯉꯝꯗꯕ ꯑꯗꯨꯒꯤ ꯃꯇꯝ ꯑꯃ ꯌꯧꯔꯦ ꯑꯩꯈꯣꯏꯁꯦ꯫ ꯂꯥꯏꯅꯥ ꯇꯤꯟꯅꯥ ꯂꯥꯏꯅꯤꯡ ꯂꯥꯏꯊꯨꯡ ꯃꯐꯝ ꯈꯪꯉꯔꯣꯏ, ꯃꯤꯁꯤ ꯆꯥꯔꯔꯣꯏ ꯑꯩꯈꯣꯏ꯫ ꯉꯁꯤ ꯀꯔꯤ, ꯍꯌꯦꯡ ꯀꯔꯤ, ꯀꯔꯤ ꯊꯣꯛꯂꯛꯄ, ꯀꯔꯤ ꯑꯣꯏꯔꯛꯄ ꯍꯥꯏꯕꯗꯨ ꯑꯩꯈꯣꯏ ꯇꯝꯕ ꯉꯝꯃꯔꯣꯏ ꯉꯁꯤꯗꯒꯤ ꯍꯧꯅ꯫ ꯑꯗꯨꯅ ꯍꯥꯏꯔꯤꯕ ꯆꯍꯤ ꯑꯁꯤꯗꯒꯤ ꯌꯥꯝ ꯆꯦꯛꯁꯤꯟꯅ ꯂꯩꯕ, ꯑꯗꯨꯒ ꯑꯩꯈꯣꯏꯒꯤ ꯏꯁꯥꯅ ꯏꯁꯥꯕꯨ ꯀꯟꯖꯕ ꯍꯥꯏꯕꯅꯤꯀꯣ꯫ ꯑꯩꯕꯨ ꯀꯅꯥꯅꯁꯨ ꯀꯟꯕꯤꯕ ꯉꯝꯃꯣꯏ꯫ ꯃꯤꯅ ꯇꯣꯛꯈ꯭ꯔ ꯂꯥꯏꯅꯐꯥꯎ ꯑꯩꯕꯨ ꯀꯟꯕ ꯉꯝꯃꯣꯏ꯫ ꯑꯩꯒꯤ ꯏꯆꯥ ꯅꯨꯡꯁꯤꯕꯗꯣ ꯑꯩꯅ ꯀꯟꯕ ꯉꯝꯃꯣꯏ꯫ ꯑꯩꯒꯤ ꯏꯄꯥ ꯅꯨꯡꯁꯤꯕ, ꯏꯃꯥ ꯅꯨꯡꯁꯤꯕꯗꯣ ꯑꯩꯅ ꯀꯟꯕ ꯉꯝꯃꯣꯏꯀꯣ꯫ ꯃꯁꯥꯅ ꯃꯁꯥꯕꯨ ꯀꯟꯖꯒꯗꯕꯅꯤ ꯁꯤꯗꯤ꯫ ꯑꯩꯕꯨ ꯀꯟꯖꯕ ꯅꯠꯇꯅ ꯑꯩꯕꯨ ꯀꯟꯕꯤꯅꯕ, ꯑꯩꯈꯣꯏ ꯀꯟꯕꯤꯅꯕ ꯃꯤꯗꯤ ꯇꯣꯛꯈ꯭ꯔꯅ ꯂꯥꯏꯐꯥꯎ ꯂꯩꯔꯣꯏꯀꯣ ꯀꯟꯕꯤꯅꯕ꯫ ꯑꯗꯨꯗꯤ ꯑꯩꯕꯨ ꯑꯩꯅ ꯀꯟꯖꯕ ꯍꯥꯏꯁꯦ ꯑꯩ ꯀꯔꯤ ꯇꯧꯒꯗꯒꯦ ꯏꯁꯥꯅ ꯈꯪꯒꯗꯕꯅꯤ꯫ ꯉꯁꯤ ꯉꯥꯡꯉꯤꯁꯤ ꯀꯅꯥꯒꯨꯝꯕ ꯆꯩꯕꯤꯕ ꯉꯥꯡꯕꯤꯕ ꯌꯥꯏ, ꯅꯣꯡꯃ ꯃꯥ ꯁꯣꯏꯗꯅ ꯈꯪꯉꯛꯀꯅꯤ꯫ ꯈꯪꯉꯛꯀꯅꯤ ꯀꯔꯝꯕ ꯃꯇꯝꯗ? ꯑꯋꯥꯕ ꯇꯥꯔꯕ ꯃꯇꯝꯗ, ꯃꯥꯒꯤ ꯄꯥꯝꯕꯩ ꯂꯩꯔꯛꯇ꯭ꯔꯕ ꯃꯇꯝ, ꯑꯩ ꯃꯤꯒꯤ ꯂꯣꯟꯗ ꯍꯥꯏꯔꯒꯅ ꯎꯄꯥꯏ ꯂꯩꯇ꯭ꯔꯕ ꯃꯇꯝꯗꯣ, ꯑꯗꯨꯗ ꯋꯥꯈꯜ ꯇꯥꯔꯛꯀꯅꯤ ꯃꯥ꯫ ꯑꯣ, ꯆꯨꯝꯃꯤ, ꯃꯣꯏꯅ ꯉꯍꯥꯟꯅ ꯍꯥꯏꯈꯤꯕꯗꯣ ꯁꯤ ꯑꯣꯏꯔꯦꯀꯣ ꯍꯥꯏꯗꯣ ꯈꯪꯉꯛꯀꯅꯤ꯫ ꯈꯪꯉꯛꯄ ꯃꯤꯀꯨꯞꯇꯨꯗꯗꯤ ꯃꯥ ꯑꯃꯨꯛ ꯍꯟꯅ ꯁꯦꯝꯗꯣꯛꯄ ꯌꯥꯔꯣꯏ, ꯃꯥꯒꯤ ꯑꯔꯣꯏꯕ ꯃꯇꯝ ꯍꯥꯏꯗꯨ ꯑꯣꯏꯔꯅꯤ꯫ ꯑꯩ ꯂꯥꯟꯈ꯭ꯔꯦ, ꯁꯣꯏꯈ꯭ꯔꯦ ꯍꯥꯏꯔꯒ ꯑꯃꯨꯛ ꯁꯦꯝꯗꯣꯛꯄꯒꯤ ꯃꯇꯝ ꯂꯩꯇ꯭ꯔꯦ ꯍꯧꯖꯤꯛꯀꯣ꯫ ꯌꯥꯝꯅ ꯆꯦꯛꯁꯤꯟꯅ ꯂꯩꯔꯁꯤ ꯑꯩꯈꯣꯏ꯫ ꯈ꯭ꯋꯥꯏꯗꯒꯤ ꯃꯔꯨ ꯑꯣꯏꯕꯁꯤ ꯌꯨꯝꯗ ꯂꯩꯔꯤꯕ, ꯌꯨꯝꯒꯤ ꯂꯩꯔꯤꯕ ꯂꯥꯏꯅꯤꯡꯊꯧ ꯁꯅꯥꯃꯍꯤ ꯂꯩꯃꯔꯦꯟ, ꯑꯩꯈꯣꯏ ꯃꯣꯏꯕꯨ ꯂꯥꯏ ꯅꯠꯇꯦ, ꯏꯄꯥꯅꯤ, ꯏꯃꯥꯅꯤ, ꯏꯕꯨꯙꯧꯅꯤ, ꯏꯕꯦꯟꯙꯧꯅꯤ꯫ ꯃꯣꯏꯕꯨ ꯆꯦꯠꯅ ꯊꯥꯒꯣꯟꯅꯕ ꯑꯃꯁꯨꯡ ꯑꯩꯕꯨ ꯄꯣꯛꯄ ꯄꯣꯛꯄꯤ ꯏꯄꯥ ꯏꯃꯥꯕꯨ ꯑꯩꯅ ꯅꯨꯡꯁꯤꯅ ꯆꯥꯟꯅ ꯂꯨꯅ ꯊꯝꯖꯕ, ꯂꯥꯏꯒꯨꯝꯅ ꯅꯤꯡꯖꯕ, ꯁꯣꯟꯖꯕ, ꯁꯤ ꯈꯛꯇꯅ ꯑꯩꯈꯣꯏꯒꯤ, ꯀꯔꯤ ꯍꯥꯏꯇꯥꯔꯦ, ꯑꯩꯒꯤ ꯄꯨꯟꯁꯤ ꯂꯝꯕꯤꯗ ꯃꯥꯂꯦꯝꯁꯤꯒꯤ ꯆꯥꯎꯔ ꯆꯥꯎꯔꯕ ꯑꯣꯏꯕ, ꯃꯤꯅ ꯈꯥꯡꯕ ꯉꯝꯗ꯭ꯔꯕ, ꯄꯨꯕ ꯊꯥꯡꯕ ꯉꯝꯗ꯭ꯔꯕ ꯑꯋꯥꯕ ꯆꯩꯊꯦꯡ ꯂꯥꯛꯄ ꯃꯇꯝꯗ, ꯑꯋꯥ ꯃꯩꯁꯥ ꯂꯥꯛꯄ ꯃꯇꯝꯗ ꯑꯩꯈꯣꯏ ꯌꯥꯝ ꯂꯥꯏꯅ ꯉꯥꯛꯊꯣꯛꯄ ꯉꯝꯒꯅꯤꯀꯣ꯫ ꯉꯁꯤꯗꯒꯤꯅ ꯍꯧꯈꯤꯕ ꯑꯩꯈꯣꯏꯒꯤ 2019ꯗꯒꯤ ꯍꯧꯅ ꯂꯥꯛꯈꯤꯕ ꯀꯣꯚꯤꯗ-19 ꯑꯩꯈꯣꯏ ꯂꯨꯞꯁꯤꯒꯤ ꯑꯣꯏꯅ ꯄꯨꯝꯅꯃꯛ ꯉꯥꯛꯑꯒ ꯂꯥꯛꯈꯤꯕꯅꯤ, ꯀꯅꯥꯁꯨ ꯂꯩꯈꯤꯗꯦꯀꯣ꯫ ꯃꯗꯨ ꯀꯔꯤꯗꯒꯤ ꯉꯥꯛꯈꯤꯕꯅꯣ? ꯑꯩꯈꯣꯏ ꯂꯥꯏꯅꯤꯡ ꯙꯔꯃ, ꯑꯩꯈꯣꯏ ꯏꯅꯥꯠꯁꯤ ꯆꯠꯆꯕꯗꯒꯤ ꯑꯩꯈꯣꯏ ꯉꯥꯛꯄ ꯉꯝꯈꯤꯕꯅꯤ꯫ ꯑꯩꯃꯛꯅ ꯃꯌꯥꯝꯗꯁꯨ ꯍꯥꯏꯖꯈꯤ, ꯑꯩꯈꯣꯏ ꯂꯨꯞꯁꯤꯒꯤ ꯑꯣꯏꯕꯗ ꯑꯗꯨꯒꯨꯝꯕ ꯃꯥꯂꯦꯝꯁꯤꯒꯤ ꯑꯣꯏꯕ ꯈꯥꯡꯕ ꯉꯝꯗꯕ ꯑꯆꯧ ꯑꯆꯧꯕ ꯑꯋꯥꯕ ꯆꯩꯊꯦꯡ ꯀꯌꯥ ꯂꯥꯛꯄ ꯃꯇꯝꯗ ꯅꯣꯡꯂꯩ ꯅꯨꯡꯁꯤꯠ ꯂꯥꯛꯑꯁꯨ ꯉꯥꯏꯔꯦ, ꯑꯩꯈꯣꯏ ꯂꯨꯞꯁꯤꯒꯤ ꯑꯣꯏꯅꯗꯤ ꯃꯗꯨꯒꯤ ꯄꯣꯠꯇꯣ ꯑꯃꯠꯇ ꯂꯩꯔꯣꯏ, ꯑꯩꯈꯣꯏꯗ ꯆꯪꯉꯣꯏ꯫ ꯀꯅꯥꯒꯨꯝꯕ ꯁꯤꯗ ꯇꯥꯔꯒꯁꯨ ꯑꯩꯉꯣꯟꯗ ꯍꯥꯏꯕꯤꯔꯛꯎ, ꯑꯩ ꯁꯣꯏꯗꯅ ꯃꯗꯨꯒꯤ ꯃꯥꯌꯣꯛꯅꯖꯒꯦ ꯑꯃꯁꯨꯡ ꯁꯤꯗ꯭ꯔꯤꯉꯩꯗ ꯑꯩ ꯍꯥꯟꯅ ꯁꯤꯖꯒꯦ, ꯑꯩ ꯀꯠꯊꯣꯛꯆꯒꯦꯅ ꯍꯥꯏ꯫ ꯑꯗꯨ ꯀꯔꯤꯗꯒꯤꯅꯣ? ꯉꯁꯥꯏ ꯏꯁꯥꯅ ꯆꯠꯀꯗꯕꯁꯤ ꯏꯁꯥꯅ ꯈꯪꯕ ꯇꯥꯕ꯫ ꯂꯥꯛꯏꯕꯗꯣ ꯂꯥꯏꯅꯤ, ꯃꯍꯤꯛ ꯅꯠꯇꯦ ꯅꯥꯔꯛꯏ꯫ ꯀꯣꯚꯤꯗ-19ꯁꯨ ꯂꯥꯏꯒꯤ ꯂꯥꯏꯅꯥ, ꯂꯥꯏꯆꯠꯅꯤ ꯃꯥꯗꯣ꯫ ꯂꯥꯏꯆꯠꯇꯣ ꯃꯉꯣꯟꯗ ꯍꯦꯟꯅ ꯆꯥꯎꯕ ꯃꯄꯨ ꯑꯃ ꯑꯩꯅ ꯅꯤꯡꯅ ꯁꯣꯟꯅ ꯑꯩꯒꯤ ꯃꯥꯕꯨ ꯊꯥꯒꯣꯟꯅ ꯂꯩꯔꯒ ꯃꯥꯅ ꯀꯩꯗꯧ ꯉꯝꯗꯣꯏꯅꯣ ꯑꯩꯈꯣꯏꯗ? ꯂꯥꯏ ꯐꯠꯇꯕꯅ ꯑꯩꯈꯣꯏꯗ ꯁꯣꯛꯄ ꯉꯝꯒꯗ꯭ꯔꯕ? ꯉꯝꯃꯣꯏꯀꯣ꯫ ꯁꯤꯗꯤ ꯂꯥꯏꯆꯠꯅꯤ꯫ ꯑꯗꯨꯅ ꯄꯨꯝꯅꯃꯛꯇꯤ ꯆꯥꯎꯔꯤꯁꯤ ꯀꯅꯥꯅꯣ? ꯑꯩꯈꯣꯏꯒꯤ ꯌꯨꯝꯗ ꯂꯩꯔꯤꯕ ꯂꯥꯏꯅꯤꯡꯊꯧ ꯁꯅꯥꯃꯍꯤ ꯂꯩꯃꯔꯦꯟ, ꯑꯩꯈꯣꯏꯒꯤ ꯏꯄꯥꯗꯨꯅꯤ, ꯏꯃꯥꯗꯨꯅꯤ, ꯑꯃꯁꯨꯡ ꯏꯕꯨꯙꯧ ꯏꯕꯦꯟꯙꯧꯗꯨꯅꯦꯕ꯫ ꯇꯣ ꯑꯗꯨꯒꯤ ꯃꯆꯥ ꯃꯁꯨ ꯑꯣꯏꯔꯤꯕ ꯑꯩꯈꯣꯏꯅ ꯀꯔꯤꯒꯤ ꯑꯋꯥꯕ ꯇꯥꯗꯣꯏꯅꯣ? ꯀꯔꯤꯒꯤ ꯅꯥꯗꯣꯏꯅꯣ? ꯀꯔꯤꯒꯤ ꯁꯤꯗꯣꯏꯅꯣ? ꯑꯗꯨ ꯉꯁꯤ ꯐꯪꯉꯤꯕꯁꯤ ꯀꯔꯤꯒꯤ? ꯑꯩꯈꯣꯏꯅ ꯃꯣꯏꯕꯨ ꯃꯤꯔꯥꯏꯔꯨꯕꯗꯒꯤꯅꯦꯕ, ꯃꯣꯏꯕꯨ ꯊꯧꯁꯥꯔꯨꯗꯕꯗꯒꯤ꯫ ꯂꯝꯒꯤ ꯁꯟꯅ ꯃꯆꯤ ꯁꯥꯡꯉꯦꯅ ꯑꯩꯈꯣꯏꯅ ꯌꯨꯝꯗ ꯂꯩꯔꯤꯕ ꯏꯃꯥ ꯏꯄꯥ, ꯏꯄꯨ ꯏꯕꯣꯛꯇꯨꯕꯨꯗꯤ ꯃꯤꯔꯥꯏꯔꯝꯃꯒ ꯀꯥꯎꯊꯣꯛꯑ ꯊꯅꯝꯃꯒ ꯃꯤ ꯃꯃꯥ ꯃꯄꯥꯗꯨ ꯑꯩꯈꯣꯏꯅ ꯅꯤꯡꯉꯨꯕ, ꯁꯣꯜꯂꯨꯕ, ꯄꯤꯖ ꯄꯤꯊꯛ ꯇꯧꯔꯨꯕꯗꯣ, ꯑꯗꯨꯒꯤ ꯃꯍꯩꯅ ꯉꯁꯤꯗꯤ ꯑꯩꯈꯣꯏꯗ ꯐꯪꯂꯤꯕ ꯑꯋꯥꯕ ꯃꯌꯥꯝꯁꯤꯡꯁꯦ, ꯃꯗꯨꯒꯤ ꯇꯦꯛꯆꯥꯛꯇꯨꯅꯤ ꯑꯩꯈꯣꯏꯗ ꯂꯩꯔꯤꯕꯁꯤꯡꯁꯦ꯫ ꯑꯗꯨ ꯉꯁꯥꯏ ꯏꯄꯥ ꯏꯃꯥꯗꯨꯅ ꯑꯩꯈꯣꯏꯕꯨ ꯀꯅꯥꯁꯨ ꯅꯨꯡꯁꯤꯗ꯭ꯔꯤꯁꯦ, ꯑꯩꯅ ꯏꯄꯥ ꯏꯃꯥꯗꯨꯕꯨ ꯊꯤꯅ ꯇꯧꯔꯕꯅꯤꯅ ꯏꯄꯥ ꯏꯃꯥꯗꯨꯅꯁꯨ ꯑꯩꯈꯣꯏꯕꯨ ꯅꯨꯡꯁꯤꯗꯦꯕ꯫ ꯑꯗꯨ ꯑꯩꯅ ꯏꯃꯥ ꯏꯄꯥꯗꯨꯕꯨ ꯑꯩꯈꯣꯏꯅ ꯂꯨꯅ ꯆꯥꯟꯅ ꯅꯨꯡꯁꯤꯅ ꯇꯧꯖꯔꯒꯗꯤ ꯏꯃꯥꯅ ꯏꯄꯥꯅꯁꯨ ꯑꯩꯈꯣꯏꯕꯨ ꯂꯨꯅ ꯆꯥꯟꯅ ꯅꯨꯡꯁꯤꯅ ꯇꯧꯕꯤꯒꯅꯦꯕ꯫ ꯃꯆꯥ ꯑꯩ ꯁꯤꯒꯗꯕ ꯁꯔꯨꯛꯇ ꯏꯃꯥꯗꯨꯅ ꯁꯤꯕꯤꯒꯦ ꯍꯥꯏꯔꯛ, ꯏꯄꯥꯅ ꯁꯤꯕꯤꯒꯦ ꯍꯥꯏꯔꯛꯀꯅꯦꯕ꯫ ꯀꯔꯤꯒꯤ? ꯃꯃꯥ ꯑꯩ ꯂꯩꯔꯤꯉꯩꯗ, ꯃꯆꯥ ꯑꯩ ꯂꯩꯔꯤꯉꯩꯗ ꯀꯔꯤꯒꯤ ꯏꯆꯥ ꯁꯣꯛꯀꯅꯤ? ꯏꯆꯥꯒꯤ ꯃꯇꯨ ꯅꯥꯝꯃ ꯁꯣꯛꯄ ꯌꯥꯔꯣꯏ, ꯃꯃꯥ ꯑꯩ ꯂꯩꯔꯤꯅ, ꯃꯄꯥ ꯑꯩ ꯂꯩꯔꯤꯅ ꯑꯩꯈꯣꯏ ꯏꯃꯥꯡ ꯆꯣꯡꯊꯣꯛꯄꯤꯔꯛꯀꯅꯦꯕ꯫ ꯑꯩꯈꯣꯏꯒꯤꯗꯃꯛꯇ ꯏꯄꯥꯗ ꯏꯃꯥꯗ ꯁꯤꯗꯣꯛꯄꯤꯕ ꯉꯝꯒꯅꯦꯕ꯫ ꯇꯣ, ꯃꯣꯏꯅ ꯅꯨꯡꯁꯤꯗꯕ ꯃꯆꯥ ꯑꯣꯏꯔꯗꯤ ꯁꯤꯒꯤ ꯁꯤꯖꯁꯅꯨ, ꯃꯥꯡꯒꯤ ꯃꯥꯡꯖꯁꯅꯨ, ꯏꯕꯨꯡꯉꯣ ꯅꯪꯗ ꯁꯤꯈ꯭ꯔꯣ, ꯅꯪꯗ ꯍꯜꯂꯛꯑꯅꯨ꯫ ꯑꯗꯨ ꯑꯣꯏꯔꯗꯤ ꯀꯗꯥꯏ ꯌꯧꯔꯦ ꯑꯩꯈꯣꯏꯁꯤ? ꯏꯃꯥꯒ ꯃꯆꯥꯒ, ꯃꯄꯥ ꯃꯃꯥ ꯃꯆꯥꯁꯤꯡꯁꯤꯒꯤ ꯂꯩꯅꯔꯤꯕ ꯃꯔꯤ ꯑꯁꯦ ꯀꯗꯥꯏ ꯌꯧꯅ ꯅꯛꯁꯟꯅ, ꯀꯌꯥꯝ ꯂꯥꯞꯅꯈ꯭ꯔꯒꯦꯗꯣ ꯈꯜꯂ ꯌꯦꯡꯕꯤꯌꯨ꯫ ꯑꯗꯨꯛꯀꯤ ꯃꯇꯤꯛ ꯑꯩꯈꯣꯏ ꯅꯛꯁꯟꯅꯅ ꯂꯩꯕ ꯍꯥꯏꯕꯁꯦ ꯈ꯭ꯋꯥꯏꯗꯩ ꯐꯩ꯫ ꯃꯃꯥꯅ ꯃꯄꯥꯅ ꯌꯥꯗꯕ ꯃꯆꯥ ꯍꯥꯏꯗꯤ ꯀꯩꯗꯧꯉꯩꯗ ꯑꯐꯕ ꯑꯣꯏꯗꯦꯅ ꯍꯥꯏꯅꯩꯀꯣ꯫ ꯑꯣꯏꯁꯨ ꯑꯣꯏꯗꯕꯅꯤ꯫ ꯑꯗꯨꯅ ꯑꯩꯈꯣꯏꯗꯤ ꯃꯤꯒꯤ ꯂꯥꯏ ꯅꯤꯡꯁꯦ ꯍꯥꯏꯕ ꯅꯠꯇꯦ, ꯃꯤ ꯁꯣꯜꯂꯨꯁꯦ ꯍꯥꯏꯕ ꯅꯠꯇꯦ꯫ ꯌꯨꯝꯗ ꯂꯩꯔꯤꯕ ꯏꯄꯥ ꯏꯃꯥꯗꯣ ꯑꯩꯈꯣꯏ ꯅꯤꯡꯁꯤ꯫ ꯑꯗꯨꯒ ꯌꯨꯝꯗ ꯂꯩꯔꯤꯕ ꯂꯥꯏꯅꯤꯡꯊꯧ ꯁꯅꯥꯃꯍꯤ ꯂꯩꯃꯦꯗꯣ, ꯏꯄꯥ ꯏꯃꯥ ꯏꯄꯨꯔꯣꯏꯕ ꯌꯨꯝꯗꯧꯗꯨ ꯅꯤꯡꯖꯁꯤ ꯁꯣꯟꯖꯁꯤ ꯍꯥꯏꯕꯅꯤ꯫ ꯃꯁꯤꯗꯩꯗ ꯀꯅꯥꯁꯨ ꯋꯥꯈꯜ ꯂꯥꯟꯅ ꯈꯟꯕꯤꯗꯅꯕꯁꯨ ꯍꯥꯏꯖꯔꯤ, ꯈꯟꯁꯨ ꯈꯟꯕꯤꯅꯨ ꯍꯥꯏꯖꯅꯤꯡꯉꯤ, ꯈꯟꯕꯤꯒꯅꯨ ꯃꯗꯨꯃꯗꯤ꯫ ꯇꯧꯕꯇꯕꯨ ꯑꯩꯅ ꯍꯥꯏꯔꯤꯁꯦ, ꯍꯟꯗꯛ ꯂꯥꯛꯀꯗꯧꯔꯤꯕ ꯆꯍꯤꯁꯤꯗꯒꯤ ꯍꯧꯔꯅꯤ ꯑꯩꯈꯣꯏ ꯑꯋꯥ ꯑꯅꯥ ꯇꯥꯕꯁꯤ ꯌꯥꯝ ꯍꯧꯔꯅꯤ꯫ ꯑꯩꯈꯣꯏꯗ ꯅꯠꯇꯦ, ꯃꯥꯂꯦꯝ ꯄꯨꯝꯕꯒꯤꯅꯤ, ꯄ꯭ꯔꯤꯊꯤꯕꯤꯒꯤꯅꯤ, ꯁꯤꯗꯤ ꯋꯥꯔꯜꯒꯤꯅꯤ꯫ ꯑꯗꯨ ꯍꯥꯏꯔꯤꯕ ꯃꯇꯝ ꯃꯇꯝꯒꯤ ꯑꯋꯥꯕ ꯂꯥꯛꯄ ꯃꯇꯝꯁꯤꯡꯁꯤꯗ ꯑꯩꯈꯣꯏ ꯀꯃꯥꯏꯅ ꯉꯥꯛꯀꯗꯒꯦ, ꯀꯔꯤ ꯇꯧꯒꯗꯒꯦ ꯍꯥꯏꯕꯁꯦ, ꯁꯤ ꯑꯩꯈꯣꯏ ꯌꯥꯝ ꯃꯨꯟꯅ ꯈꯪꯒꯗꯕꯅꯤ, ꯃꯗꯨ ꯉꯥꯛꯅꯁꯨ ꯆꯠꯀꯗꯕꯅꯤ꯫ ꯀꯅꯥꯅꯁꯨ ꯑꯩꯈꯣꯏ ꯊꯤꯡꯕ ꯌꯥꯔꯣꯏꯀꯣ꯫ ꯃꯤꯅ ꯅꯠꯇꯦ, ꯂꯥꯏꯅꯐꯥꯎ ꯊꯤꯡꯕ ꯌꯥꯔꯣꯏꯗꯕꯅꯤ ꯂꯥꯛꯀꯗꯧꯔꯤꯕꯁꯤꯡꯁꯦ꯫ ꯑꯗꯨ ꯑꯩꯈꯣꯏ ꯍꯧꯖꯤꯛꯇꯒꯤ ꯆꯦꯛꯁꯤꯟꯕꯗꯨꯅ ꯈ꯭ꯋꯥꯏꯗꯒꯤ ꯍꯦꯟꯅ ꯀꯟꯕꯁꯤ ꯍꯧꯖꯤꯛꯇꯤ ꯍꯟꯗꯛꯀꯤ ꯆꯍꯤꯗꯒꯤ ꯍꯧꯒꯅꯤ, ꯑꯗꯨꯒ 2025ꯇꯗꯤ ꯑꯉꯛꯄ ꯐꯪꯅ ꯑꯩꯈꯣꯏ ꯑꯋꯥꯕ ꯆꯩꯊꯦꯡ ꯐꯪꯒꯅꯤ, ꯑꯃꯁꯨꯡ 2027ꯗꯗꯤ ꯑꯔꯣꯏꯕ ꯇꯥꯜꯂꯛꯑꯅꯤ꯫ ꯍꯥꯏꯔꯤꯕ ꯃꯔꯛꯁꯤꯗꯩꯗ ꯑꯩꯈꯣꯏꯅ ꯋꯥꯒꯗꯧꯔꯤꯕ ꯃꯌꯥꯝꯁꯤꯡꯁꯦ ꯀꯔꯝꯍꯥꯏꯅ ꯑꯩꯈꯣꯏ ꯅꯥꯟꯊꯣꯛꯀꯗꯒꯦ ꯍꯥꯏꯕꯁꯦ, ꯀꯃꯥꯏꯅ ꯈꯥꯡꯒꯗꯒꯦ ꯍꯥꯏꯕꯁꯦ ꯍꯧꯖꯤꯛꯇꯒꯤ ꯑꯩꯈꯣꯏ ꯏꯁꯥ ꯏꯁꯥꯅ ꯈꯪꯅ ꯐꯤꯕꯝ ꯁꯦꯝꯃꯒ ꯂꯩꯕ꯫ ꯀꯔꯤꯝꯇ ꯈꯪꯍꯧꯔꯣꯏꯀꯣ꯫ ꯈꯪꯍꯧꯗꯅ ꯂꯥꯛꯀꯗꯕ ꯉꯥꯛꯇꯅꯤ꯫ ꯍꯣꯔꯦꯟ ꯂꯥꯛꯀꯅꯤ, ꯍꯌꯦꯡ ꯂꯥꯛꯀꯅꯤ, ꯀꯅꯥꯝꯇ ꯇꯥꯛꯂꯛꯑꯣꯏ꯫ ꯈꯪꯍꯧꯗꯕ ꯃꯤꯀꯨꯞꯇ ꯄꯥꯏꯁꯤꯜꯂꯛꯀꯗꯕ ꯉꯥꯛꯇꯅꯤ꯫ ꯑꯗꯨꯅ ꯍꯧꯖꯤꯛꯇꯒꯤ ꯏꯁꯥꯅ ꯑꯩꯈꯣꯏꯁꯤ ꯁꯦꯝ ꯁꯥꯅ ꯔꯦꯗꯤ ꯇꯧ ꯂꯩꯔꯗꯤ, ꯃꯥ ꯂꯥꯛꯅꯤꯡꯕ ꯃꯇꯝꯗ ꯂꯥꯛꯁꯅꯨ, ꯑꯌꯨꯛ ꯂꯥꯛꯀꯦꯔꯥ, ꯅꯨꯡꯊꯤꯜ ꯂꯥꯛꯀꯦꯔꯥ, ꯍꯧꯖꯤꯛ ꯂꯥꯛꯀꯦꯔꯥ, ꯍꯣꯔꯦꯟ ꯂꯥꯛꯀꯦꯔꯥ, ꯊꯥ 5 ꯂꯩꯔ ꯂꯥꯛꯀꯦꯔꯥ, ꯆꯍꯤ 1 ꯂꯩꯔ ꯂꯥꯛꯀꯦꯔꯥ, ꯂꯥꯛꯅꯤꯡꯕ ꯃꯇꯝꯗ ꯂꯥꯛꯁꯅꯨ, ꯑꯩꯗꯤ ꯁꯦꯝ ꯁꯥꯅ ꯑꯩ ꯉꯥꯏ ꯂꯩꯗꯣꯏꯅꯦꯕ, ꯔꯦꯗꯤ ꯇꯧꯗꯅ, ꯃꯗꯨ ꯃꯥꯌꯣꯛꯅꯅꯕ, ꯊꯦꯡꯅꯅꯕꯒꯤꯗꯃꯛꯇ꯫ ꯑꯗꯨ ꯑꯣꯏꯔꯗꯤ ꯑꯩꯈꯣꯏ ꯀꯩꯁꯨ ꯀꯤꯅꯤꯡꯉꯥꯏ ꯂꯩꯇꯦ꯫ ꯑꯗꯨꯅ ꯑꯩꯈꯣꯏ ꯋꯥꯈꯜ ꯂꯥꯟꯅ ꯈꯟꯒꯨꯝꯁꯤ, ꯄꯨꯛꯅꯤꯡ ꯋꯥꯈꯜ ꯐꯥꯊꯕꯤꯌꯨ꯫ ꯄꯨꯝꯅꯃꯛꯁꯤꯡꯁꯦ ꯃꯤꯅ ꯉꯥꯡꯉꯁꯨ ꯍꯥꯏꯔꯛꯑꯁꯨ ꯁꯥꯎꯕꯤꯒꯅꯨ, ꯋꯥꯔꯧꯕꯤꯔꯨꯅꯨ꯫ ꯃꯣꯏꯁꯨ ꯃꯣꯏꯅ ꯇꯧꯔꯤꯗꯨ ꯃꯣꯏꯅ ꯈꯪꯉꯤ, ꯑꯩꯈꯣꯏꯁꯨ ꯑꯩꯈꯣꯏꯅ ꯈꯪꯉꯤ꯫ ꯏꯁꯥꯒꯤ ꯊꯕꯛꯇꯤ ꯏꯁꯥꯅ ꯈꯪꯅ ꯆꯠꯀꯗꯕꯅꯤ꯫ ꯑꯗꯨ ꯈ꯭ꯋꯥꯏꯗꯒꯤ ꯍꯦꯟꯅ ꯂꯨꯔꯤꯕꯁꯤ ꯑꯩꯒꯤ ꯌꯨꯝꯒꯤ ꯌꯨꯝꯕꯥꯜꯂꯣꯟ ꯈꯪꯕ, ꯊꯛꯁꯤ ꯈꯥꯁꯤ ꯊꯧꯒꯜꯂꯣꯟ ꯈꯪꯕ, ꯆꯠꯅ ꯂꯝꯗꯥꯡ ꯈꯪꯕ, ꯌꯥꯏꯐ ꯆꯥꯛꯆꯥ ꯐꯝꯐꯝ ꯈꯪꯕ, ꯑꯗꯨꯒ ꯁꯤꯅꯤ ꯈ꯭ꯋꯥꯏꯗꯒꯤ ꯍꯦꯟꯅ ꯃꯔꯨ ꯑꯣꯏꯔꯤꯁꯦ꯫ ꯁꯤ ꯈꯪꯗ꯭ꯔꯒꯗꯤ ꯑꯩꯈꯣꯏ ꯃꯩꯇꯩꯒꯤ ꯏꯅꯥꯠ ꯂꯥꯏꯅꯤꯡ ꯆꯠꯂꯦꯅꯁꯨ ꯀꯔꯤꯝꯇ ꯀꯥꯟꯅꯕ ꯐꯪꯉꯣꯏꯀꯣ꯫ ꯅꯣꯡꯃꯒꯤ ꯃꯅꯨꯡꯗ ꯅꯨꯄꯤ ꯑꯣꯏꯕꯁꯤꯡꯁꯤꯅ, ꯌꯨꯝꯕꯨꯔꯦꯝꯕꯤꯁꯤꯡꯁꯤꯅ ꯀꯔꯤ ꯇꯧꯒꯅꯤ, ꯃꯧ ꯑꯣꯏꯔꯤꯕꯁꯤꯡꯅ, ꯑꯗꯨꯒ ꯌꯨꯝ ꯄꯥꯜꯂꯕ ꯅꯨꯄꯥ ꯑꯣꯏꯕꯁꯤꯡꯁꯤꯅ ꯀꯔꯤ ꯇꯧꯒꯗꯕ, ꯆꯠꯅ ꯂꯝꯗꯥꯡ ꯀꯔꯤꯗꯣ ꯌꯥꯝ ꯀꯨꯞꯅ ꯈꯪꯕ ꯃꯊꯧ ꯇꯥꯏ꯫ ꯃꯁꯤꯗ ꯂꯣꯏꯅ ꯌꯥꯎꯔꯕꯅꯤꯀꯣ꯫ ꯃꯗꯨꯕꯨ ꯏꯃꯥ ꯏꯕꯦꯟꯁꯤꯡꯅ ꯈꯪꯕ ꯃꯇꯝꯗ ꯑꯩꯒꯤ ꯏꯆꯥꯗꯣ, ꯏꯄꯨꯔꯣꯏꯕꯗꯣ ꯂꯝꯗ ꯂꯝꯁꯤꯗ ꯁꯤꯔꯣꯏꯀꯣ꯫ ꯑꯃꯐꯥꯎ ꯁꯤꯔꯣꯏ, ꯑꯃꯈꯛꯐꯥꯎ ꯁꯤꯔꯣꯏ꯫ ꯃꯗꯨ ꯍꯦꯛ ꯌꯨꯝꯕꯥꯜꯂꯣꯟ ꯈꯪꯅ ꯆꯠꯈꯤꯕ ꯃꯇꯝꯗ, ꯁꯤ ꯑꯃꯦꯔꯤꯀꯥꯗ, ꯖꯄꯥꯟꯗ ꯂꯩꯔꯨꯔꯁꯨ ꯃꯥ ꯌꯨꯝꯗ ꯂꯥꯛꯑꯒ ꯁꯤꯅꯤ, ꯁꯤꯔꯁꯨ ꯃꯥ ꯂꯝꯗꯗꯤ ꯁꯤꯔꯣꯏ꯫ ꯑꯗꯨ ꯀꯔꯤꯒꯤꯅꯣ? ꯌꯨꯝꯕꯥꯜꯂꯣꯟꯗ ꯂꯣꯏ ꯌꯥꯎꯕꯗ꯫ ꯂꯥꯏꯅꯤꯡ ꯍꯥꯏꯕꯁꯤ ꯀꯗꯥꯏꯕꯨ ꯀꯧꯒꯦ? ꯂꯥꯏꯅꯤꯡ ꯑꯩꯈꯣꯏꯅ ꯁꯝꯅ ꯍꯥꯏꯔꯕꯗ ꯂꯥꯏꯅꯤꯡꯊꯧ ꯁꯅꯥꯃꯍꯤ ꯁꯣꯜꯂꯒ, ꯄꯥꯈꯪꯕ ꯁꯣꯜꯂꯒ, ꯔꯥꯝ ꯁꯣꯜꯂꯒ, ꯀ꯭ꯔꯤꯁꯅ ꯁꯣꯜꯂꯒ, ꯑꯂꯥ ꯁꯣꯜꯂꯒ, ꯖꯤꯁꯨ ꯁꯣꯜꯂꯒ ꯌꯥꯕ ꯅꯠꯇꯦ꯫ ꯂꯥꯏꯅꯤꯡ ꯍꯥꯏꯁꯤ ꯀꯗꯥꯏꯕꯨ ꯀꯧꯒꯦ ꯁꯤꯅ, ꯂꯥꯏꯅꯤꯡ ꯍꯥꯏꯗꯨ ꯂꯥꯏꯗꯨ ꯁꯣꯜꯂꯒ ꯑꯩꯈꯣꯏꯅ ꯆꯍꯤ 5ꯁꯨ ꯆꯍꯤ 1ꯁꯨ ꯐꯝꯃꯒ ꯂꯥꯏ ꯁꯣꯜ ꯂꯩꯁꯦ꯫ ꯂꯥꯏꯗꯨꯅ ꯑꯩꯈꯣꯏꯗ ꯆꯥꯛ ꯆꯥꯛꯈꯣꯝ ꯑꯃ ꯊꯣꯡꯉ ꯄꯤꯖꯔꯛꯑꯣꯏ, ꯂꯨꯄꯥ 5 ꯐꯥꯎ ꯑꯩꯉꯣꯟꯗ ꯁꯦꯟꯅ ꯄꯤꯔꯛꯑꯣꯏ꯫ ꯂꯥꯏꯅꯤꯡ ꯍꯥꯏꯕꯁꯦ ꯂꯥꯏꯗꯨ ꯅꯤꯡꯅ ꯁꯣꯜ ꯂꯩꯌꯣ ꯍꯥꯏꯗꯤ ꯊꯕꯛ ꯇꯧ ꯍꯥꯏꯕꯅꯦꯕ ꯑꯩꯈꯣꯏꯁꯦ꯫ ꯊꯕꯛꯅꯅꯦꯕ ꯅꯤꯡꯗꯣꯏꯁꯦ꯫ ꯊꯕꯛꯇꯣ ꯀꯔꯤ ꯍꯥꯏꯗꯦ? ꯅꯨꯄꯤ ꯑꯃꯅ ꯃꯥꯒꯤ ꯃꯁꯤꯟ ꯇꯧꯒꯗꯧꯕ ꯃꯁꯤꯟꯁꯤꯡ ꯀꯥꯎꯗꯅꯕ, ꯁꯣꯏꯗꯅꯕ ꯍꯣꯠꯅꯖꯕ, ꯀꯤꯅ ꯀꯣꯏꯅ ꯑꯩ ꯁꯣꯏꯒꯗ꯭ꯔꯥ, ꯂꯥꯟꯒꯗ꯭ꯔꯥ, ꯋꯥꯠꯍꯧꯒꯗ꯭ꯔꯥ, ꯆꯤꯠꯊ ꯅꯥꯟꯊꯍꯧꯒꯗ꯭ꯔꯥ, ꯉꯝꯍꯧꯔꯣꯏꯗ꯭ꯔꯥ ꯍꯥꯏꯕꯒꯤ ꯀꯤꯅ ꯀꯣꯏꯅ ꯃꯥꯅ ꯅꯤꯡꯕꯗꯣ, ꯃꯗꯨꯅꯤ ꯂꯥꯏꯅꯤꯡ ꯍꯥꯏꯁꯤ꯫ ꯑꯗꯨ ꯅꯨꯄꯥ ꯑꯣꯏꯕꯁꯤꯡꯁꯨ ꯃꯥꯅ ꯇꯧꯒꯗꯧꯕ ꯃꯊꯧꯁꯤꯡꯗꯣ, ꯑꯩ ꯀꯗꯥꯏꯗ ꯀꯔꯤ ꯁꯣꯏꯒꯅꯤ, ꯀꯔꯤ ꯋꯥꯠꯀꯅꯤ, ꯀꯔꯤ ꯂꯥꯟꯒꯅꯤꯅ ꯃꯥꯅ ꯅꯤꯡꯖꯕꯗꯣ, ꯀꯥꯎꯗꯅꯕ ꯍꯣꯠꯅꯖꯕꯗꯣ, ꯃꯗꯨ ꯅꯤꯡꯉꯤꯕꯗꯨꯅꯤ ꯂꯥꯏꯅꯤꯡ ꯍꯥꯏꯁꯤ꯫ ꯂꯥꯏꯅꯤꯡ ꯍꯥꯏꯁꯦ ꯂꯥꯏ ꯁꯣꯟꯕꯗꯨ ꯅꯠꯇꯦꯀꯣ꯫ ꯑꯩꯈꯣꯏꯒꯤ ꯂꯩꯔꯤꯕ ꯃꯩꯇꯩ, ꯑꯩꯈꯣꯏꯒꯤ ꯌꯨꯝꯕꯥꯜꯂꯣꯟ, ꯆꯠꯅꯔꯣꯟ, ꯈꯨꯂꯣꯟꯁꯤꯗꯩꯗ ꯂꯥꯏꯅꯤꯡ ꯍꯥꯏꯗꯣ ꯑꯁꯤ ꯂꯣꯏ ꯌꯥꯎ ꯂꯩꯔꯕꯅꯤ꯫ ꯂꯥꯏꯅꯤꯡ ꯍꯥꯏꯕ ꯇꯣꯉꯥꯟꯕ ꯑꯃ ꯂꯩꯇꯦ, ꯆꯠꯅꯔꯣꯜ ꯍꯥꯏꯕ ꯑꯃ ꯂꯩꯇꯦ꯫ ꯄꯨꯝꯅꯃꯛ ꯌꯨꯝꯕꯥꯜꯂꯣꯟꯗꯒꯤ ꯊꯣꯛꯂꯛꯄ ꯉꯥꯛꯇꯅꯤ꯫ ꯁꯤꯗꯒꯤ ꯍꯦꯟꯅ ꯂꯨꯕ ꯑꯝꯇ ꯂꯩꯇꯦ꯫ ꯑꯗꯨꯒ ꯑꯩꯒꯤ ꯆꯥꯛꯆꯥ ꯌꯥꯏ ꯐꯝꯐꯝ ꯐꯤꯖꯦꯠ ꯂꯩꯗꯅ, ꯆꯠꯅ ꯂꯝꯗꯥꯡ, ꯊꯛꯁꯤ ꯈꯥꯁꯤ ꯊꯧꯒꯜꯂꯣꯟ ꯍꯥꯏꯕꯁꯤꯡꯁꯤ ꯃꯁꯤ ꯌꯥꯝ ꯀꯨꯞꯅ ꯈꯪꯕ, ꯏꯅꯨꯡꯂꯣꯟ, ꯈꯨꯅꯨꯡꯂꯣꯟ, ꯑꯗꯨꯒ ꯋꯥꯉꯨꯂꯣꯟ ꯍꯥꯏꯁꯦ ꯀꯗꯥꯏꯕꯨ ꯀꯧꯒꯦ? ꯏꯅꯨꯡꯂꯣꯟ ꯍꯥꯏꯁꯦ ꯑꯩ ꯏꯃꯨꯡꯒꯤ ꯆꯠꯅꯕꯤꯗꯨꯅꯤ ꯏꯅꯨꯡꯂꯣꯟ ꯍꯥꯏꯁꯦ꯫ ꯈꯨꯅꯨꯡꯂꯣꯟ ꯍꯥꯏꯁꯦ ꯀꯗꯥꯏꯕꯨ? ꯑꯩ ꯀꯩꯔꯣꯏ ꯂꯩꯀꯥꯏ ꯈꯨꯡꯒꯪꯗ ꯆꯠꯅꯕꯗꯨꯕꯨꯅꯤ꯫ ꯑꯗꯨ ꯋꯥꯉꯨꯂꯣꯟ ꯍꯥꯏꯕꯁꯤ ꯂꯩꯄꯥꯛ ꯃꯤꯌꯥꯝꯒꯤ ꯆꯠꯅ ꯂꯝꯗꯥꯡꯗꯨꯕꯨꯅꯤ꯫ ꯑꯩ ꯏꯃꯨꯡꯒꯤ ꯆꯠꯅꯕꯤꯗꯣ ꯂꯩꯀꯥꯏꯗ ꯑꯩ ꯃꯗꯨ ꯇꯧꯔꯨꯕ ꯌꯥꯗꯦ꯫ ꯆꯠꯂꯨꯕ ꯌꯥꯗꯦ꯫ ꯂꯩꯀꯥꯏꯒꯤ ꯆꯠꯅꯕꯤꯅ ꯑꯃꯅꯤ, ꯑꯩ ꯏꯃꯨꯡꯒꯤ ꯆꯠꯅ ꯀꯥꯡꯂꯣꯟ ꯑꯃꯅꯤ꯫ ꯑꯩ ꯈꯨꯜ ꯂꯩꯀꯥꯏꯗ ꯇꯧꯔꯤꯕ ꯊꯕꯛ ꯆꯠꯅ ꯀꯥꯡꯂꯣꯟꯗꯣ ꯂꯩꯄꯥꯛ ꯃꯤꯌꯥꯝ ꯇꯤꯜꯂꯒ ꯑꯩ ꯃꯗꯨꯗ ꯇꯧꯔꯨꯕ ꯌꯥꯔꯣꯏ, ꯆꯠꯂꯨꯕ ꯌꯥꯔꯣꯏ꯫ ꯑꯗꯨꯅ ꯍꯥꯏꯔꯤꯕ ꯑꯍꯨꯝꯁꯤ ꯈꯪꯕꯁꯤꯕꯨ ꯃꯔꯣꯜ ꯑꯍꯨꯝ ꯈꯪꯕꯁꯨ ꯀꯧꯏ꯫ ꯑꯩꯒꯤ ꯏꯃꯨꯡꯒꯤ ꯆꯠꯅꯕꯤ ꯆꯠꯅꯔꯣꯟ ꯈꯪꯕ, ꯂꯩꯀꯥꯏ ꯀꯩꯔꯣꯏ ꯂꯩꯀꯥꯏꯒꯤ ꯆꯠꯅꯔꯣꯟ ꯈꯪꯕ, ꯑꯃꯁꯨꯡ ꯂꯩꯄꯥꯛ ꯃꯤꯌꯥꯝꯒꯤ ꯈꯪꯕꯁꯦ꯫ ꯑꯗꯨ ꯃꯁꯤꯒꯨꯝꯕꯁꯤꯡꯁꯦ ꯑꯩꯈꯣꯏ ꯌꯥꯝ ꯈꯪꯅ ꯆꯠꯃꯤꯟꯅꯕ꯫ ꯑꯩꯈꯣꯏ ꯃꯩꯇꯩ ꯂꯥꯏꯅꯤꯡ ꯆꯠꯂꯦ ꯍꯥꯏꯔꯒ ꯑꯇꯩ ꯂꯨꯞꯁꯤꯡꯗ ꯌꯨꯝꯗ ꯐꯝ ꯂꯩꯊꯣꯛꯄꯗꯨ ꯅꯠꯇꯦꯀꯣ꯫ ꯊꯕꯛꯇꯤ ꯇꯧꯗꯕ, ꯆꯤꯟꯗ ꯈꯛꯇꯪ ꯃꯩꯇꯩ ꯂꯥꯏꯅꯤꯡ ꯆꯠꯂꯦ ꯍꯥꯏꯔꯒ ꯃꯃꯤꯡ ꯈꯛꯇꯒꯤ ꯑꯣꯏꯅ ꯂꯩꯕꯗꯣ ꯇꯧꯕꯤꯒꯅꯨ, ꯊꯕꯛ ꯑꯣꯏꯅ ꯇꯧꯕꯤꯌꯨ꯫ ꯊꯕꯛ ꯑꯣꯏꯅ ꯇꯧꯔꯕ ꯃꯇꯨꯡꯗ ꯑꯇꯣꯞꯄ ꯀꯅꯥꯒꯨꯝꯕ ꯃꯤ ꯈꯪꯖꯗꯕ ꯃꯤꯁꯨ ꯃꯥꯅ ꯇꯧꯔꯤꯕꯗꯣ, ꯑꯩꯈꯣꯏꯅ ꯇꯧꯔꯤꯕꯗꯣ ꯎꯔ ꯎꯔ, "ꯑꯦ, ꯃꯥꯅ ꯇꯧꯔꯤꯁꯤꯗꯤ ꯐꯩꯅꯦ, ꯐꯠꯇꯦꯅꯦ, ꯆꯨꯝꯃꯤꯅ ꯂꯥꯜꯂꯦꯅꯦꯗꯣ" ꯑꯩꯒꯤ ꯊꯕꯛꯅ ꯎꯠꯀꯗꯣꯏꯅꯤ, ꯇꯥꯛꯀꯗꯣꯏꯅꯤ꯫ ꯆꯤꯟ ꯈꯛꯇꯅ ꯑꯩ ꯆꯨꯝꯃꯤ ꯂꯥꯜꯂꯤ ꯍꯥꯏꯕ ꯌꯥꯔꯣꯏ, ꯃꯉꯣꯟꯗ ꯇꯥꯛꯎꯕꯁꯨ ꯌꯥꯔꯣꯏ꯫ ꯊꯕꯛꯅ ꯑꯣꯏꯅ ꯇꯧꯔꯒ ꯇꯥꯛꯀꯗꯕꯅꯤ ꯁꯤꯗꯤ꯫ ꯑꯗꯨ ꯀꯔꯤꯒꯨꯝꯕ ꯃꯐꯝ ꯃꯇꯝ ꯆꯥꯕ ꯑꯃ ꯌꯦꯡꯉꯒ ꯑꯩꯈꯣꯏꯁꯦ ꯅꯣꯡꯃ ꯅꯠꯇ꯭ꯔꯒ ꯅꯤꯅꯤꯒꯨꯝꯕ ꯑꯃ ꯀꯥꯏꯊꯣꯛꯑꯒ ꯅꯤꯡꯊꯤꯅ ꯃꯐꯝ ꯆꯥꯕ ꯑꯃꯗ ꯁꯤꯜꯂꯒ ꯏꯃꯥ ꯏꯕꯦꯟꯁꯤꯡꯁꯤꯒꯤ ꯑꯣꯏꯕ ꯇꯣꯉꯥꯟꯕ ꯃꯤꯐꯝ ꯑꯃꯇꯪ ꯃꯇꯝ ꯀꯥꯏꯊꯣꯛꯄꯤꯔꯒ ꯑꯩꯈꯣꯏ ꯅꯣꯡꯃ ꯁꯤꯟꯃꯤꯟꯅꯁꯤ꯫ ꯅꯨꯄꯥꯁꯤꯡꯁꯤꯒꯤ ꯉꯥꯛꯇ ꯑꯣꯏꯕ ꯑꯃꯈꯛꯇꯪꯒ ꯅꯣꯡꯃꯇꯪ ꯑꯣꯏꯔꯁꯨ ꯁꯤꯟꯃꯤꯟꯅꯁꯤ꯫ ꯑꯗꯨꯒ ꯍꯥꯏꯔꯤꯕꯁꯤꯡꯁꯤꯗ ꯑꯩꯈꯣꯏꯒꯤ ꯆꯠꯅ ꯀꯥꯡꯂꯣꯟ ꯇꯧꯕ ꯌꯥꯕ ꯑꯃꯁꯨꯡ ꯌꯥꯗꯕ, ꯑꯩꯈꯣꯏꯅ ꯀꯔꯤ ꯇꯧꯒꯗꯒꯦ, ꯀꯔꯤ ꯆꯠꯀꯗꯒꯦ ꯍꯥꯏꯕꯒꯤ ꯃꯇꯥꯡꯗ ꯑꯩꯈꯣꯏ ꯅꯣꯡꯃ ꯃꯇꯝ ꯀꯥꯏꯊꯣꯛꯑꯒ ꯑꯃꯨꯛꯇꯪ ꯑꯩꯈꯣꯏꯁꯤ ꯋꯥꯈꯜ ꯇꯥꯃꯤꯟꯅꯕ ꯑꯩ ꯃꯊꯧ ꯇꯥꯕ꯭ꯔꯥ ꯍꯥꯏꯅ ꯈꯜꯂꯤ꯫ ꯃꯌꯥꯝꯁꯤꯡꯁꯦ ꯄꯨꯟꯅ ꯈꯪꯃꯤꯟꯅꯕꯅꯤ ꯑꯩꯈꯣꯏꯅ ꯃꯊꯧ ꯇꯥꯔꯤꯁꯦ꯫ ꯑꯗꯨ ꯂꯩꯔꯤꯕ ꯏꯆꯜ ꯏꯆꯦꯁꯤꯡ, ꯏꯃꯥ ꯏꯕꯦꯟꯁꯤꯡꯁꯤ ꯃꯔꯛꯇꯒꯤ ꯊꯣꯏꯗꯣꯛ ꯍꯦꯟꯗꯣꯛꯅ ꯍꯩꯁꯤꯡꯕ ꯃꯤꯑꯣꯏ ꯈꯛꯇꯪ ꯊꯣꯛꯄꯤꯔꯛꯄ, ꯃꯣꯏꯅ ꯑꯃꯨꯛ ꯃꯌꯥꯝꯁꯤꯡꯁꯤ ꯑꯩꯈꯣꯏꯒꯤ ꯄꯥꯎꯇꯥꯛ ꯄꯥꯎꯗꯝꯕꯤꯕ, ꯇꯥꯛꯄꯤ ꯇꯝꯕꯤꯕꯤꯕ, ꯑꯗꯩ ꯂꯝꯖꯤꯡꯕꯤꯕ ꯉꯝꯕ ꯑꯃꯃꯨꯛ ꯑꯣꯏꯕꯤꯕ, ꯑꯗꯨ ꯉꯝꯕ ꯏꯃꯥ ꯏꯕꯦꯟꯁꯤꯡꯒꯤ ꯃꯔꯛꯇꯒꯤ ꯑꯅꯤ ꯑꯍꯨꯝꯗ ꯑꯣꯏꯔꯒꯁꯨ ꯊꯣꯛꯄꯤꯔꯛꯄꯁꯤ ꯌꯥꯝ ꯄꯥꯝꯖꯩ꯫ ꯊꯣꯛꯄꯤꯔꯛꯅꯕꯁꯨ ꯑꯩ ꯃꯌꯥꯝꯗꯁꯨ ꯍꯥꯏꯖꯔꯤ꯫ ꯑꯗꯨꯒ ꯑꯩꯈꯣꯏ ꯅꯨꯄꯥꯁꯤꯡꯁꯤꯒꯤ ꯃꯔꯛꯇꯒꯤꯁꯨ ꯈꯔ ꯊꯣꯏꯗꯣꯛ ꯍꯦꯟꯗꯣꯛꯅ ꯈꯤꯇꯪ ꯍꯩꯊꯣꯏ ꯁꯤꯡꯊꯣꯏꯕ ꯍꯥꯏꯇꯥꯔꯦ, ꯃꯤꯌꯥꯝꯒꯤꯗꯃꯛꯇ, ꯑꯩꯒꯤ ꯐꯨꯔꯨꯞ ꯀꯥꯡꯂꯨꯞꯀꯤꯗꯃꯛꯇ ꯀꯠꯊꯣꯛꯄ ꯉꯝꯕ ꯊꯧꯅꯥ ꯂꯩꯕ ꯃꯤꯑꯣꯏ ꯈꯤꯇꯪꯒ ꯊꯣꯛꯄꯤꯔꯛꯑꯒꯗꯤ ꯑꯩꯒꯤ ꯂꯝꯗꯝꯁꯤꯗ ꯂꯩꯔꯤꯕꯁꯤꯡꯁꯦ ꯌꯥꯝꯅ ꯆꯥꯎꯈꯠꯄ ꯑꯃꯁꯨꯡ ꯑꯐꯕ ꯁꯣꯏꯗꯅ ꯑꯣꯏꯔꯛꯀꯅꯦꯅ ꯈꯜꯂꯤ꯫ ꯐꯔꯦ, ꯃꯇꯨꯡ ꯇꯥꯕꯗꯁꯨ ꯑꯩꯈꯣꯏ ꯊꯧꯔꯝ ꯊꯧꯗꯥ ꯇꯧꯕ ꯃꯇꯝꯗ ꯑꯩꯈꯣꯏ ꯃꯌꯥꯝ ꯄꯨꯟꯁꯤꯜꯂꯒ ꯇꯥꯟꯅꯔꯒ ꯀꯔꯤ ꯇꯧꯁꯤꯒꯦ, ꯀꯃꯥꯏꯅ ꯆꯥꯎꯈꯠꯅꯕ ꯑꯃꯁꯨꯡ ꯐꯅꯕ ꯇꯧꯁꯤꯒꯦ ꯍꯥꯏꯕꯁꯤ ꯑꯩꯈꯣꯏ ꯃꯌꯥꯝ ꯈꯟꯅ ꯅꯩꯅꯔꯒ ꯄꯨꯟꯅ ꯆꯠꯃꯤꯟꯅꯁꯤ꯫ ꯑꯃꯠꯇ ꯑꯩꯈꯣꯏꯁꯦ ꯄꯨꯟꯁꯤꯟꯁꯤ, ꯅꯨꯡꯁꯤ ꯆꯥꯟꯅꯁꯤ꯫ ꯅꯨꯡꯁꯤꯅꯕ ꯍꯥꯏꯕꯁꯦ ꯁꯤꯗꯒꯤ ꯍꯦꯟꯅ ꯑꯇꯣꯞꯄ ꯑꯍꯦꯟꯕ ꯑꯝꯇ ꯂꯩꯇꯕꯅꯤꯀꯣ꯫ ꯅꯨꯡꯁꯤꯅꯕꯗꯒꯤ ꯍꯦꯟꯕ ꯑꯝꯇ ꯂꯩ꯫ ꯈ꯭ꯋꯥꯏꯗꯒꯤ ꯀꯜꯂꯤꯕ ꯄꯣꯠꯁꯛꯁꯦ, ꯃꯄꯥꯡꯒꯜ ꯀꯟꯕ ꯄꯣꯠꯁꯛ ꯍꯥꯏꯁꯦ ꯅꯨꯡꯁꯤꯕꯅꯤ꯫ ꯅꯨꯡꯁꯤꯕꯗ ꯍꯥꯏꯕꯁꯤꯗꯒꯤ ꯍꯦꯟꯅ ꯀꯟꯕ ꯄꯣꯠ ꯑꯝꯇ ꯂꯩꯇꯦ꯫ ꯃꯉꯣꯟꯗ ꯍꯦꯟꯅ ꯀꯟꯕ ꯄꯣꯠ ꯑꯃꯐꯥꯎ ꯂꯩꯇꯦꯀꯣ, ꯃꯥꯂꯦꯝꯁꯤꯗ ꯂꯩꯇꯕꯅꯤ꯫ ꯈ꯭ꯋꯥꯏꯗꯒꯤ ꯃꯄꯥꯡꯒꯜ ꯀꯟꯕꯁꯦ ꯅꯨꯡꯁꯤꯕ ꯍꯥꯏꯕ ꯄꯣꯠꯁꯛꯁꯤꯅꯤ꯫ ꯑꯗꯨꯅ ꯑꯩꯈꯣꯏ ꯃꯁꯦꯟꯁꯤ ꯅꯨꯡꯁꯤꯅꯕ, ꯇꯥꯟꯅ ꯇꯤꯛꯅꯗꯅ ꯑꯩꯈꯣꯏꯁꯦ ꯑꯃꯠꯇ ꯑꯣꯏꯅ ꯆꯠꯃꯤꯟꯅꯕ ꯁꯤꯅꯤ꯫ ꯅꯨꯡꯕꯨ ꯅꯨꯡꯁꯤꯅꯔꯗꯤ ꯃꯌꯥꯝ ꯄꯨꯝꯅꯃꯛ ꯂꯣꯏꯁꯦ ꯑꯃꯠꯇ ꯑꯣꯏꯔꯦ꯫ ꯅꯨꯡꯕꯨ ꯅꯨꯡꯁꯤꯅꯗ꯭ꯔꯒꯗꯤ ꯌꯥꯔꯣꯏ꯫ ꯑꯗꯨ ꯀꯔꯝꯍꯥꯏꯅ ꯅꯨꯡꯁꯤꯅꯒꯗꯣꯏꯅꯣ ꯍꯥꯏꯕꯗꯣ, ꯀꯃꯥꯏꯅ ꯆꯥꯟꯅ ꯆꯤꯟꯅꯒꯗꯣꯏꯅꯣ ꯍꯥꯏꯕꯗꯨꯁꯨ ꯑꯩꯈꯣꯏ ꯐꯝꯃꯤꯟꯅꯔꯒ ꯑꯩꯈꯣꯏ ꯃꯌꯥꯝ ꯈꯟꯅ ꯅꯩꯅ ꯀꯔꯤꯅ ꯐꯒꯗꯒꯦꯗꯣ ꯑꯩꯈꯣꯏ ꯃꯌꯥꯝ ꯃꯐꯝ ꯃꯇꯝ ꯆꯥꯕ ꯑꯃꯇꯪ ꯇꯥꯟꯅꯁꯤ, ꯈꯟꯅꯃꯤꯟꯅꯁꯤ꯫ ꯑꯈꯪ ꯈꯪꯗ ꯑꯩꯈꯣꯏ ꯄꯥꯎꯗꯝꯃꯤꯟꯅꯗꯅ ꯉꯥꯏꯍꯥꯛ ꯑꯋꯥ ꯅꯨꯡꯉꯥꯏ ꯐꯣꯡꯗꯣꯛꯃꯤꯟꯅꯔꯒ ꯄꯨꯛꯅꯤꯡ ꯂꯧꯁꯤꯡ ꯑꯣꯏꯃꯤꯟꯅꯁꯤ꯫ ꯃꯌꯥꯝ ꯄꯨꯝꯅꯃꯛ ꯑꯩꯈꯣꯏꯒꯤ ꯑꯃꯠꯇ ꯑꯣꯏꯅ ꯊꯕꯛ ꯇꯧꯕ ꯃꯇꯝꯗ ꯄꯨꯟꯁꯤꯟꯁꯤ꯫ ꯑꯃꯅ ꯑꯃꯕꯨ ꯂꯩꯊꯣꯛꯅꯒꯨꯝꯁꯤ꯫ ꯃꯥ ꯇꯧꯁꯅꯨ, ꯃꯥ ꯇꯧꯁꯅꯨ ꯏꯟꯊꯣꯛꯄꯤꯒꯅꯨ꯫ ꯑꯩꯈꯣꯏꯅ ꯇꯧꯔꯤꯁꯦ ꯑꯩꯈꯣꯏ ꯏꯁꯥ ꯏꯁꯥꯒꯤ ꯑꯝꯇ ꯅꯠꯇꯦ꯫ ꯑꯩꯈꯣꯏ ꯄꯨꯝꯅꯃꯛꯄꯨ ꯁꯦꯝꯕꯤꯔꯤꯕ ꯃꯄꯨꯗꯨꯒꯤꯗꯃꯛꯇꯅꯤ ꯑꯩꯈꯣꯏꯅ ꯇꯧꯖꯔꯤꯕ ꯊꯕꯛꯁꯦ꯫ ꯑꯗꯨꯒ ꯑꯃꯅ ꯑꯩꯒꯤ ꯃꯩꯇꯩ ꯍꯥꯏꯕ ꯐꯨꯔꯨꯞ ꯑꯩꯈꯣꯏ ꯃꯌꯥꯝꯒꯤꯗꯃꯛꯇꯅꯤ ꯑꯃꯁꯨꯡ ꯏꯔꯩꯕꯥꯛ ꯏꯔꯝꯗꯝꯒꯤꯗꯃꯛꯇꯅꯤ꯫ ꯏꯁꯥꯒꯤ ꯂꯅꯥꯏꯒꯤ ꯀꯥꯟꯅꯕ ꯑꯝꯇ ꯅꯠꯇꯦ ꯁꯤ ꯇꯧꯔꯤꯁꯤꯡꯁꯦ, ꯃꯤꯌꯥꯝꯒꯤꯗꯃꯛꯇꯅꯤ꯫ ꯃꯤꯌꯥꯝ ꯍꯥꯏꯔꯕꯅꯤꯅ ꯃꯌꯥꯝꯗꯨꯒꯤ ꯃꯅꯨꯡꯗ ꯑꯩꯁꯨ ꯌꯥꯎꯔꯕꯅꯤꯅ, ꯇꯣ ꯑꯩꯁꯨ ꯀꯥꯟꯅꯕ ꯌꯥꯎꯔꯦ, ꯃꯌꯥꯝꯁꯨ ꯀꯥꯟꯅꯍꯧꯔꯦ꯫ ꯑꯗꯨꯅ ꯑꯩꯈꯣꯏ ꯄꯨꯟꯅ ꯊꯕꯛ ꯊꯧꯔꯝ ꯑꯃ ꯇꯧꯕ ꯃꯇꯝꯗ ꯑꯔꯩꯕ ꯄꯥꯡꯒꯜ ꯊꯧꯅꯥ ꯄꯨꯊꯣꯛꯇꯨꯅ ꯃꯥꯒꯤ ꯃꯥꯒꯤ ꯍꯩꯖ ꯁꯤꯡꯖꯕ ꯄꯨꯊꯣꯛꯅꯔꯒ ꯑꯦꯅꯤ ꯊꯕꯛ ꯊꯧꯔꯝ ꯑꯩꯈꯣꯏꯅ ꯇꯧꯔꯛꯄ ꯃꯇꯝꯗ ꯃꯄꯨꯡ ꯐꯥꯅ, ꯑꯗꯩ ꯁꯣꯏꯗꯅꯕ, ꯂꯥꯟꯗꯅꯕ, ꯍꯦꯟꯅ ꯑꯐꯕ ꯑꯣꯏꯅꯕ ꯇꯥꯟꯅ ꯇꯤꯛꯅꯔꯒ ꯃꯌꯥꯝꯁꯦ ꯈꯟꯅ ꯅꯩꯅꯔꯒ ꯄꯨꯟꯅ ꯆꯠꯃꯤꯟꯅꯁꯤ꯫ ꯑꯃꯠꯇ ꯑꯣꯏꯅ ꯑꯩꯈꯣꯏ ꯁꯤꯁꯦ ꯑꯄꯨꯟꯕ ꯑꯃ ꯑꯣꯏꯃꯤꯟꯅꯁꯤ ꯍꯥꯏꯕꯁꯤ ꯃꯐꯝꯁꯤ ꯊꯝꯖꯔꯒ ꯑꯩ ꯁ꯭ꯋꯥꯏꯗ ꯁꯨꯝ ꯀꯩꯅꯣ ꯇꯧꯔꯒ ꯋꯥ ꯉꯥꯡꯕꯁꯤ ꯂꯣꯏꯁꯤꯟꯖꯔꯒꯦ꯫ ꯑꯗꯨꯒ ꯆꯥꯛ ꯏꯁꯤꯡ ꯃꯇꯝꯁꯨ ꯊꯦꯡꯖꯤꯜꯂꯛꯑꯕꯅꯤꯅꯀꯣ, ꯃꯌꯥꯝ ꯂꯣꯏꯁꯤꯜꯂꯁꯤꯅꯦ ꯉꯁꯤꯒꯤ ꯁ꯭ꯋꯥꯏꯗꯀꯣ꯫